ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯋꯥꯔꯤ ꯑꯁꯤꯕꯨ ꯏꯕꯤꯔꯛꯄꯤꯅ ꯃꯦꯔꯥꯏꯃꯌꯨꯝ ꯁꯥꯖꯤꯅꯥ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯌꯥꯝꯅ ꯃꯁꯛ ꯃꯇꯧ ꯐꯖꯕ, ꯃꯁꯥ ꯃꯎ ꯐꯕ ꯅꯤꯄꯥ ꯑꯃ ꯂꯩꯔꯝꯃꯤ꯫ ꯃꯃꯤꯡꯅ ꯆꯤꯡꯂꯦꯟ ꯀꯧꯏ꯫ ꯆꯤꯡꯂꯦꯟ ꯃꯃꯥ ꯃꯆꯥꯗ ꯂꯩꯕꯅꯤ꯫ ꯃꯃꯥ ꯇꯝꯐꯥꯗꯨ ꯃꯆꯥꯒꯤ ꯃꯇꯨꯡꯗ ꯇꯥꯟꯅ ꯇꯥꯟꯅꯗꯅ ꯅꯨꯄꯤ ꯊꯤꯔꯣ ꯍꯥꯏꯔꯤ꯫ "ꯏꯃꯥꯒꯤ ꯏꯕꯨꯡꯉꯣ, ꯅꯪ ꯇꯧꯅꯨ꯫ ꯏꯃꯥꯁꯦ ꯁꯤꯕꯅ ꯍꯥꯟꯕ ꯇꯥꯔꯦ ꯍꯥꯏ ꯋꯥꯅꯤ꯫ ꯏꯃꯥ, ꯏꯃꯧ, ꯏꯁꯨ ꯎꯅꯤꯡꯉꯤꯀꯣ꯫ ꯅꯪꯕꯨ ꯆꯍꯤꯗꯨ ꯑꯉꯥꯡ ꯅꯠꯇ꯭ꯔꯕꯅꯦꯕ꯫ ꯅꯃꯥ ꯅꯃꯥꯟꯅꯕ ꯀꯌꯥꯗꯤꯅꯦ ꯃꯆꯥ ꯊꯥꯖꯕ ꯌꯥꯒꯗꯧꯔꯦ꯫ ꯅꯪꯒꯤ ꯈꯪꯅꯕ ꯂꯩꯇ꯭ꯔꯁꯨꯅꯦ, ꯏꯃꯥ, ꯏꯃꯧ ꯍꯥꯏꯕ ꯆꯠꯂꯨꯒꯦ꯫ ꯂꯩꯀꯥꯏꯁꯤꯗ ꯃꯆꯥꯅꯨꯄꯤ ꯂꯧꯕꯤꯌꯨ, ꯂꯧꯕꯤꯌꯨ ꯍꯥꯏꯕ ꯀꯣꯛꯊꯣꯡ ꯑꯃ ꯂꯩ꯫ ꯃꯔꯨ ꯑꯣꯏꯅ ꯊꯣꯏꯕꯤꯁꯨ ꯏꯆꯥꯎ ꯆꯥꯎꯅ ꯂꯩꯔꯤꯗꯅ꯫" ꯆꯤꯡꯂꯦꯟꯗꯨ ꯉꯁꯥꯏꯗꯒꯤ ꯃꯃꯥꯅ ꯉꯥꯡꯂꯤꯕꯁꯤꯡ ꯑꯗꯨ ꯇꯥꯁꯤꯟꯅꯗ ꯁꯨꯝ ꯃꯥꯒꯤ ꯊꯣꯛꯄ ꯇꯧꯗꯨꯅ ꯂꯩꯕꯅꯤ꯫ ꯑꯗꯨꯕꯨ ꯅꯃꯥꯟꯅꯕꯁꯤꯡꯗꯤ ꯃꯆꯥ ꯊꯥꯖꯕ ꯌꯥꯗꯧꯔꯦ ꯍꯥꯏꯔꯛꯄ ꯑꯗꯨꯒ ꯊꯣꯏꯕꯤꯁꯨ ꯂꯩꯔꯦ ꯍꯥꯏꯕ ꯑꯗꯨꯒ ꯇꯥꯕꯗ ꯁꯧꯔꯥꯡꯅꯅ ꯁꯥꯎꯕ ꯃꯥꯜꯍꯟꯗꯅ ꯇꯞꯅ ꯍꯥꯏꯔꯛꯏ꯫ "ꯀꯔꯝꯕ ꯏꯃꯥꯟꯅꯕꯒꯤ ꯃꯆꯥꯅꯣ ꯊꯥꯖꯕ ꯌꯥꯗꯧꯔꯦ ꯍꯥꯏꯔꯤꯗꯨꯕꯨ ꯏꯃꯥ? ꯃꯁꯛ ꯐꯖꯔꯗꯤ ꯑꯩꯒꯤ ꯌꯦꯡꯍꯧꯔꯁꯤ꯫ ꯑꯗꯣ ꯀꯔꯝꯕ ꯏꯃꯥꯟꯅꯕꯅꯣꯕ ꯃꯆꯥ ꯊꯥꯖꯕ ꯌꯥꯔꯤꯗꯣ? ꯏꯇꯥꯎ ꯊꯣꯏꯕꯗꯤ ꯉꯔꯥꯡ ꯉꯍꯥꯟꯇ ꯉꯥꯏꯔꯤ ꯃꯆꯥꯅꯨꯄꯤ ꯑꯃ ꯐꯪꯈꯤꯕ꯫ ꯑꯇꯣꯞꯄ ꯑꯩꯒꯤ ꯏꯃꯥꯟꯅꯕꯕꯨ ꯀꯅꯥꯅꯣꯕ ꯏꯃꯥ?" ꯇꯝꯐꯥꯗꯨ ꯉꯥꯏꯍꯥꯛ ꯈꯨꯝꯐꯝ ꯈꯪꯗꯦ꯫ ꯑꯗꯨꯕꯨ ꯃꯥꯅ ꯆꯨꯝꯗꯕ ꯌꯥꯗꯦ ꯃꯇꯥꯒꯨꯝ ꯑꯁꯨꯝꯅ ꯍꯥꯏꯔꯛꯏ꯫ "ꯍꯥꯏ, ꯋꯥ ꯂꯩꯊꯣꯛꯐꯝ ꯊꯤꯒꯅꯨ꯫ ꯊꯣꯏꯕꯒꯤ ꯃꯆꯥꯗꯨꯅꯤꯅꯦ ꯍꯥꯏꯔꯤꯁꯦ꯫" ꯆꯤꯡꯂꯦꯟꯗꯨ ꯁꯥꯎꯅꯤꯡꯕꯅ ꯄꯤꯡ ꯂꯥꯎꯏ꯫ ꯃꯃꯥꯒꯤ ꯌꯥꯝꯅ ꯀꯥ ꯍꯦꯟꯅ ꯃꯥꯕꯨ ꯅꯨꯄꯤ ꯊꯤꯍꯟꯅꯤꯡꯕꯒꯤ ꯃꯇꯧ ꯑꯗꯨꯅ ꯑꯃꯨꯛ ꯍꯦꯟꯅ ꯁꯥꯎꯅꯤꯡꯕꯅ ꯂꯣꯏꯔꯦ꯫ ꯍꯟꯗꯛꯇꯤ ꯑꯁꯥꯎꯕꯗꯨ ꯃꯀꯥ ꯈꯖꯤꯛ ꯐꯣꯡꯗꯨꯅ ꯃꯃꯥꯗ ꯍꯥꯏꯔꯛꯏ꯫ "ꯑꯣ, ꯏꯃꯥꯅ ꯑꯩꯁꯤ ꯅꯨꯄꯤ ꯊꯤꯍꯟꯅꯤꯡꯃꯟꯗꯅꯅꯦ, ꯉꯔꯥꯡ ꯉꯍꯥꯟꯇ ꯄꯣꯛꯂꯤꯕ, ꯆꯍꯤ ꯐꯥꯎꯕ ꯐꯥꯗ꯭ꯔꯤꯕ ꯏꯇꯥꯎ ꯊꯣꯏꯕꯒꯤ ꯃꯆꯥꯅꯨꯄꯤꯗꯨ ꯃꯌꯨꯝ ꯄꯥꯟꯕ ꯌꯥꯗꯧꯔꯦꯅ ꯍꯥꯏꯔꯤꯕꯅꯤꯅꯦ꯫ ꯏꯃꯥ, ꯑꯩꯁꯤꯕꯨ ꯀꯌꯥꯝ ꯂꯤꯔꯒꯦꯕ? ꯏꯃꯥ, ꯅꯪ ꯃꯊꯣꯡ ꯆꯥꯗꯕ ꯇꯧꯅꯨꯀꯣ, ꯑꯩ ꯁꯥꯎꯔꯛꯀꯅꯤꯍꯦ꯫ ꯃꯊꯣꯡ ꯃꯔꯝ ꯆꯥꯗꯅꯅꯦ, ꯑꯩꯒꯤ ꯅꯨꯄꯤ ꯍꯥꯏꯔꯤꯅꯤ ꯀꯥꯏꯗꯅꯒ ꯃꯤꯒꯤ ꯃꯆꯥꯗꯒ ꯍꯥꯏꯔꯨꯅꯨꯀꯣ꯫ ꯂꯩꯀꯥꯏ ꯃꯃꯥꯡꯗ ꯏꯀꯥꯏꯕ ꯅꯪꯅꯤꯡꯗ꯭ꯔꯗꯤ ꯇꯧꯔꯨꯅꯨꯀꯣ ꯅ꯫" ꯍꯥꯏꯃ, ꯍꯥꯏꯃ, ꯀꯔꯤꯅꯣ ꯁꯤꯕꯣ? ꯃꯥꯒꯤ ꯊꯣꯛꯄ ꯉꯥꯡꯕ ꯌꯥꯕ ꯉꯥꯡꯉꯝꯂꯒ ꯆꯪꯈ꯭ꯔꯦꯅꯦ ꯁꯦ꯫ ꯑꯁ, ꯑꯩꯗꯤ ꯀꯃꯥꯏꯅ ꯋꯥꯈꯜ ꯇꯥꯍꯟꯒꯅꯤ ꯇꯧꯔꯤꯁꯤꯗꯤ? ꯇꯝꯐꯥ ꯏꯕꯦꯝꯃ, ꯅꯪꯒꯤ ꯅꯔꯥꯏꯕꯛꯁꯤ ꯑꯣꯟꯊꯣꯛꯅꯁꯨ ꯊꯤꯗꯀꯣ ꯑꯣꯏꯅꯤ꯫ ꯇꯝꯐꯥꯗꯨ ꯃꯊꯟꯇ ꯆꯥꯛꯅ ꯃꯨꯔꯨꯝ ꯃꯨꯔꯨꯝ ꯁꯣꯜꯂꯤꯉꯩ, ꯃꯈꯣꯏ ꯂꯩꯀꯥꯏꯒꯤ ꯆꯒꯠꯅꯕꯤ ꯊꯣꯏꯕꯤꯗꯨ ꯐꯨꯠ ꯂꯥꯎꯅ ꯍꯦꯛ ꯐꯥꯎꯖꯤꯜꯂꯛꯏ꯫ ꯑꯗꯨꯒ ꯀꯔꯟ ꯏꯇꯥ ꯇꯥꯅ ꯍꯥꯏꯔꯛꯏ, "ꯏꯅꯦ, ꯀꯩꯅꯣ? ꯀꯅꯥꯅꯣ ꯂꯥꯏꯕꯛ ꯊꯤꯔꯦ ꯍꯥꯏꯕꯣ? ꯂꯥꯏꯕꯛꯄꯨ ꯏꯁꯥ ꯏꯁꯥꯅ ꯁꯦꯝꯅꯤꯡꯕ ꯃꯑꯣꯡꯗ ꯁꯦꯝꯕ ꯌꯥꯕꯗꯨꯕꯣ?" ꯇꯝꯐꯥꯗꯨ ꯏꯈꯪ ꯈꯪꯅ ꯌꯦꯡꯂꯛꯏ꯫ ꯊꯣꯏꯕꯤ ꯑꯣꯏꯔꯝꯕ ꯑꯗꯨꯗ ꯁꯥꯎꯅꯤꯡꯅ ꯈꯨꯝꯂꯛꯏ, "ꯍꯩ ꯆꯔꯥꯡ, ꯅꯪ ꯑꯣꯏꯔꯦ? ꯅꯪꯅ ꯃꯇꯥꯡ ꯆꯥꯗꯕꯁꯤꯗꯤ ꯏꯕꯦꯝꯃ꯫ ꯃꯤꯑꯣꯏꯕꯒꯤ ꯂꯥꯏꯕꯛꯁꯤ ꯑꯩꯈꯣꯏꯅ ꯁꯦꯝꯅꯤꯡꯕ ꯃꯑꯣꯡꯗ ꯁꯦꯝꯕ ꯌꯥꯔꯗꯤ, ꯏꯆꯥ ꯅꯨꯄꯥꯅ ꯅꯪ ꯁꯨꯡꯄꯥꯝ ꯄꯥꯝꯕꯤꯗ꯭ꯔꯤꯗꯨ ꯄꯥꯝꯍꯜꯂꯣꯗꯅ, ꯍꯥ? ꯄꯥꯝꯍꯜꯂꯣꯏꯕ꯫" ꯊꯣꯏꯕꯤꯗꯨ ꯃꯔꯩ ꯆꯤꯛꯂꯒ ꯂꯩꯈ꯭ꯔꯦ꯫ ꯆꯨꯝꯃꯤ, ꯊꯣꯏꯕꯤꯅ ꯆꯤꯡꯂꯦꯟꯕꯨ ꯄꯥꯝꯖꯔꯛꯄ, ꯉꯥꯎꯖꯔꯛꯄ ꯑꯁꯤ ꯀꯨꯏꯔꯦ꯫ ꯑꯗꯨꯕꯨ ꯆꯤꯡꯂꯦꯟꯅ ꯑꯐ ꯅꯨꯡꯉꯥꯏꯒꯤ ꯋꯥ ꯑꯃꯠꯇ ꯍꯥꯏꯕꯤꯗꯦ꯫ ꯐꯅ ꯊꯤꯅ ꯆꯤꯡꯂꯦꯟꯅ ꯆꯩꯔꯕꯁꯨ ꯊꯣꯏꯕꯤꯅ ꯁꯥꯎꯗꯦ꯫ ꯍꯧꯖꯤꯛꯁꯨ ꯑꯃꯨꯛꯀ ꯆꯤꯡꯂꯦꯟꯗꯨ ꯊꯣꯛꯂꯛꯏ꯫ ꯊꯣꯏꯕꯤꯅ ꯏꯀꯥꯏꯔꯤꯉꯩ ꯃꯇꯨꯡꯗꯒꯤ ꯆꯩꯔꯛꯏ꯫ "ꯍꯥꯏ, ꯏꯀꯥꯏ ꯈꯪꯗꯕꯤ ꯂꯩꯁꯥꯕꯤ! ꯑꯌꯨꯛꯁꯤꯗ ꯃꯤꯒꯤ ꯄꯥꯈꯪ ꯂꯩꯕ ꯌꯨꯝꯁꯤꯗ ꯀꯔꯤ ꯇꯧꯕ ꯂꯥꯛꯏꯅꯣ? ꯅꯪ ꯁꯤ ꯏꯕꯦꯝꯃ, ꯑꯩꯅ ꯐꯅꯁꯨ ꯉꯥꯡꯉꯤ, ꯏꯀꯥꯏꯕ ꯈꯥꯛꯇꯤ ꯈꯪꯗꯕ ꯖꯥꯠꯅꯤꯍꯦ꯫" ꯊꯣꯏꯕꯤꯗꯨ ꯁꯥꯎꯅ ꯈꯨꯝꯂꯛꯏ꯫ ꯃꯃꯤꯠꯋꯣ ꯃꯅꯥꯋꯣ ꯃꯈꯨꯠ ꯃꯁꯥꯒ ꯇꯧꯗꯅ ꯆꯤꯡꯂꯦꯟꯗ ꯆꯣꯡꯁꯤꯟ ꯆꯣꯡꯁꯤꯟꯗꯅ ꯉꯥꯡꯂꯛꯏ꯫ "ꯍꯣ ꯏꯕꯨꯡꯉꯣ, ꯄꯥꯈꯪ ꯑꯔꯤꯕꯧ, ꯅꯄꯨꯟꯁꯤꯗꯣ ꯅꯨꯄꯤ ꯐꯪꯗꯅ ꯂꯩꯕꯤꯗꯣ ꯂꯩꯕꯤꯒꯦ ꯍꯥꯏꯕꯤꯕꯅꯤ꯫ ꯌꯥꯗ꯭ꯔꯒ ꯇꯣꯛꯑꯦꯗꯅ꯫ ꯅꯪꯅ ꯑꯩꯉꯣꯟꯗꯒꯤ ꯐꯖꯕ ꯀꯔꯤ ꯍꯦꯜꯂꯗꯅ? ꯈꯨꯟꯁꯤꯒꯤꯅꯦ ꯅꯨꯄꯥ ꯑꯃꯠꯇꯅ ꯑꯩꯕꯨ ꯂꯧꯒꯦ ꯍꯥꯏꯗꯕ ꯂꯩꯕ ꯅꯠꯇꯤꯌꯦ꯫ ꯅꯪ ꯑꯩꯅ ꯇꯨꯃꯤꯟꯅ ꯂꯩꯈꯤꯕꯗꯅꯦ ꯀꯞꯀꯅꯤꯗꯤ ꯈꯪꯗ꯭ꯔꯤꯌꯦ ꯅꯪ꯫ ꯐꯩ ꯐꯩ, ꯅꯨꯄꯤ ꯐꯪꯗꯕ ꯅꯪꯕꯨ ꯀꯅꯥꯅ ꯂꯩꯕꯤꯒꯦ ꯌꯦꯡꯕ ꯇꯥꯔꯦꯗꯅ꯫ ꯆꯠꯂꯦ꯫" ꯑꯁꯤ ꯍꯥꯏꯔꯝꯃꯒ ꯊꯣꯏꯕꯤꯗꯨ ꯐꯦꯠ ꯍꯥꯏꯗꯣꯛꯇꯨꯅ ꯆꯠꯈ꯭ꯔꯦ꯫ ꯆꯨꯝꯁꯨ ꯆꯨꯝꯃꯤ, ꯆꯤꯡꯂꯦꯟꯗꯒꯤ ꯊꯣꯏꯕꯤꯅ ꯐꯖꯕ ꯌꯥꯝꯅ ꯍꯦꯜꯂꯤ꯫ ꯈꯨꯟꯒꯤ ꯄꯥꯈꯪ ꯑꯃꯠꯇꯅ ꯊꯣꯏꯕꯤ ꯎꯕꯗ ꯀꯣꯏꯒꯦ, ꯂꯧꯒꯦ ꯍꯥꯏꯗꯕ ꯂꯩꯇꯦ꯫ ꯊꯣꯏꯕꯤꯅ ꯆꯤꯡꯂꯦꯟꯅ ꯂꯣꯏꯖꯔꯦ ꯍꯥꯏꯗꯨꯅ ꯃꯨꯛꯇꯅ ꯂꯩꯈꯤꯕꯅ ꯀꯅꯥꯝꯇꯅ ꯍꯦꯟꯖꯤꯟꯕ ꯉꯝꯗꯕꯅꯤ꯫ ꯆꯤꯡꯂꯦꯟꯒꯤ ꯃꯃꯥ ꯇꯝꯐꯥꯗꯨ ꯃꯆꯥꯗ ꯀꯔꯦꯝꯅꯔꯛꯏ꯫ "ꯑꯣ, ꯂꯣꯏꯔꯦꯗꯅ ꯏꯆꯥꯁꯦ ꯑꯍꯟ ꯊꯪꯁꯤꯗ꯫ ꯅꯨꯄꯤ ꯑꯃꯈꯛ ꯂꯩꯔꯤ ꯈꯟꯗꯅ ꯋꯥꯈꯜ ꯆꯥꯎꯊꯣꯛꯂꯨꯕ꯫ ꯑꯁꯤꯁꯨ ꯑꯃꯨꯛ ꯆꯠꯈ꯭ꯔꯦꯕ꯫ ꯐꯪꯂꯔꯣꯏ, ꯐꯪꯂꯔꯣꯏ꯫ ꯀꯅꯥꯅ ꯑꯃꯨꯛ ꯃꯉꯣꯟꯗ ꯂꯩꯒꯦꯅ ꯂꯥꯛꯇꯧꯔꯤꯅꯣꯕ? ꯏꯁ, ꯑꯣꯟꯊꯣꯛꯏꯗꯀꯣ꯫" ꯆꯤꯡꯂꯦꯟꯗꯨ ꯃꯃꯥꯒꯤ ꯃꯇꯧ ꯑꯗꯨꯗ ꯄꯩꯔꯞ ꯌꯦꯡꯂꯛꯏ꯫ ꯑꯗꯨꯒ, "ꯅꯨꯄꯤꯕꯨ ꯃꯥ ꯇꯔꯣ? ꯀꯣꯛꯊꯣꯡ ꯑꯃ ꯂꯩ, ꯃꯋꯥ ꯂꯧꯗꯦ꯫ ꯏꯁ, ꯈꯨꯟꯁꯤꯒꯤ ꯅꯨꯄꯥ ꯄꯨꯝꯕꯅ ꯇꯥꯟꯅꯔꯤꯅꯤ ꯀꯥꯏꯅꯒ꯫ ꯃꯥꯅ ꯏꯔꯥꯡ ꯇꯧꯁꯤꯜꯂꯤ ꯑꯣꯏꯔꯝꯅꯤꯕ꯫ ꯏꯀꯥꯏ ꯈꯪꯗꯕꯤꯅꯤꯅ꯫" ꯆꯤꯡꯂꯦꯟꯗꯨ ꯁꯥꯎꯅꯤꯡꯅ ꯆꯪꯈ꯭ꯔꯦ꯫ ꯃꯃꯥꯁꯨ ꯃꯆꯥꯗ ꯋꯥꯔꯧꯅ ꯌꯦꯡꯍꯧꯏ꯫ ꯊꯣꯏꯕꯤꯕꯨ ꯃꯆꯤꯟꯗ ꯄꯪꯆꯩ ꯆꯩꯖꯔꯕꯁꯨ ꯇꯝꯐꯥꯅꯗꯤ ꯃꯃꯧ ꯑꯣꯏꯕ ꯄꯥꯝꯖꯩ꯫ ꯃꯆꯥꯅ ꯅꯨꯡꯁꯤꯌꯨ ꯌꯥꯗꯕ ꯑꯁꯤꯗ ꯃꯥꯁꯨ ꯇꯧꯐꯝ ꯈꯪꯗꯕꯅꯤ꯫ ꯅꯣꯡ ꯅꯤꯅꯤ ꯍꯧꯈ꯭ꯔꯦ꯫ ꯆꯤꯡꯂꯦꯟꯗꯨ ꯂꯧꯕꯨꯛꯇ ꯂꯩꯔꯤꯉꯩ ꯊꯣꯏꯕꯤꯗꯨ ꯂꯥꯎ ꯂꯥꯎꯗꯅ ꯆꯦꯜꯂꯛꯏ꯫ ꯆꯤꯡꯂꯦꯟꯅ, "ꯑꯁ, ꯇꯧꯔꯦꯗꯣ, ꯑꯁꯤꯒꯤ ꯆꯔꯥꯡ ꯃꯥꯟꯕꯤꯁꯦ ꯑꯃꯨꯛ ꯂꯥꯛꯑꯦꯕ꯫ ꯋꯥꯒ ꯋꯥꯔꯛꯄꯅꯦ, ꯃꯥꯒꯤ ꯃꯁꯛ ꯎꯔꯒ ꯑꯃꯨꯛ ꯋꯥꯕ ꯍꯦꯜꯂꯅꯤꯕ꯫ ꯑꯣ, ꯍꯥꯏꯅ ꯍꯥꯏꯅ ꯌꯧꯔꯛꯑꯦꯅꯦ꯫" "ꯗꯥ ꯆꯤꯡꯂꯦꯟ, ꯊꯕꯛ ꯁꯨꯔꯤꯔꯣ? ꯇꯨ, ꯑꯩꯅ ꯅꯪꯒꯤ ꯆꯥꯒ ꯑꯆꯥꯄꯣꯠꯀ ꯄꯨꯔꯛꯄꯅꯤ꯫ ꯁꯦ꯫" "ꯀꯩꯒꯤ ꯄꯨꯔꯛꯏꯅꯣ ꯏꯕꯦꯝꯃ? ꯎꯕꯗ ꯌꯥꯝ ꯋꯥꯕ ꯅꯪꯒꯤ ꯅꯁꯛꯇꯣ ꯑꯩꯅ ꯊꯕꯛ ꯁꯨꯔꯤꯉꯩꯁꯤꯗ ꯅꯠꯇ꯭ꯔꯗꯤ ꯎꯠꯄꯒꯤ ꯃꯇꯝ ꯂꯩꯇ꯭ꯔꯕꯣ? ꯍꯥ? ꯎꯅꯤꯡꯗꯦ, ꯆꯠꯂꯣ꯫ ꯅꯪꯒꯤ ꯆꯥꯁꯤꯁꯨꯅꯦ, ꯄꯨꯈꯣ, ꯑꯩ ꯊꯛꯅꯤꯡꯗꯦ꯫" "ꯀꯔꯤ? ꯑꯩꯒꯤ ꯁꯛꯁꯤꯕꯨ ꯎꯕꯗ ꯋꯥꯏ ꯀꯥꯏꯗꯅꯒ? ꯅꯪꯕꯨ ꯑꯩꯗꯧꯅ ꯐꯖꯕ꯭ꯔꯣ? ꯏꯕꯨꯡꯉꯣ ꯁꯛ ꯊꯤꯕꯧ! ꯅꯠꯇꯦ, ꯀꯩꯒꯤꯅꯣꯕ ꯅꯪꯅ ꯑꯩꯕꯨ ꯁꯨꯛꯅꯨꯡ ꯅꯨꯡꯁꯤꯕ ꯉꯝꯗ꯭ꯔꯤꯁꯦ? ꯍꯥ? ꯅꯪꯅ ꯑꯩꯉꯣꯟꯗꯒꯤ ꯀꯔꯤ ꯍꯦꯟꯗꯅꯅꯣꯕ? ꯑꯝꯇ ꯍꯥꯏꯔꯛꯑꯣꯕ!" ꯆꯤꯡꯂꯦꯟꯗꯨ ꯋꯥꯒ ꯋꯥꯕꯒ ꯁꯥꯎꯅ ꯈꯨꯝꯂꯛꯏ꯫ "ꯍꯣ, ꯑꯩꯒꯤꯁꯨꯅꯦ ꯄꯥꯝꯖꯕ, ꯅꯨꯡꯁꯤꯖꯕ ꯂꯩꯖꯩꯌꯦ꯫ ꯅꯪꯉꯣꯟꯗꯒꯤ ꯐꯖꯕꯁꯨ ꯀꯣꯛꯊꯣꯡ ꯑꯃ ꯍꯦꯜꯂꯤ꯫ ꯎꯅꯤꯡꯗꯦ, ꯆꯠꯂꯣ, ꯃꯈꯥ ꯌꯥꯝ ꯇꯥꯔꯛꯀꯅꯨ꯫" ꯊꯣꯏꯕꯤꯁꯨ ꯃꯈꯨꯠ ꯃꯁꯥ ꯇꯧꯗꯅ ꯈꯨꯝꯂꯛꯏ꯫ "ꯍꯥꯏꯌꯣ! ꯌꯥꯝ ꯅꯣꯛꯅꯤꯡꯗ꯭ꯔꯣ? ꯅꯪꯅ ꯄꯥꯝꯖꯕꯤꯗꯨꯅꯅꯦ ꯌꯥꯕꯤꯔꯛꯑꯕꯣ? ꯅꯄꯨꯟꯁꯤꯗꯁꯨ ꯌꯥꯔꯛꯂꯣꯏ꯫ ꯅꯪꯒꯤ ꯅꯁꯛꯇꯨꯗ ꯀꯅꯥꯅ ꯌꯥꯕꯤꯗꯣꯏꯅꯣ? ꯑꯩ ꯑꯣꯏꯕꯒꯤꯅꯦ ꯅꯨꯡꯁꯤꯕꯤꯕꯅꯤ ꯅꯪ꯫ ꯆꯠꯂꯦ ꯏꯕꯨꯡꯉꯣ, ꯁꯛ ꯊꯤꯕꯧ! ꯅꯪꯒꯤ ꯅꯨꯡꯁꯤꯕꯤꯗꯨꯅꯅꯦ ꯁꯨꯡꯌꯥ ꯍꯦꯛ ꯌꯥꯕꯤꯔꯅꯨ ꯍꯥꯏꯗꯅꯅꯦ ꯂꯥꯏ ꯅꯤꯡꯉꯨꯈꯤꯒꯦ ꯑꯩ꯫" ꯑꯁꯤ ꯍꯥꯏꯔꯝꯂꯒ ꯊꯣꯏꯕꯤꯗꯨ ꯆꯦꯟꯈ꯭ꯔꯦ꯫ ꯆꯤꯡꯂꯦꯟꯁꯨ ꯆꯥꯛꯅ ꯂꯥꯎꯗꯨꯅ ꯂꯩꯍꯧꯏ꯫ "ꯍꯣꯏ, ꯑꯐꯥꯎꯕꯤ! ꯅꯪꯅ ꯐꯅ ꯂꯥꯏ ꯅꯤꯡꯂꯁꯨꯅꯦ, ꯂꯥꯏꯅ ꯑꯉꯥꯎꯕꯤ ꯅꯪꯒꯤ ꯋꯥꯀꯠꯇꯣ ꯇꯥꯕꯤꯗꯧ ꯂꯩꯇꯦꯍꯦ꯫ ꯑꯩꯅ ꯅꯪ ꯅꯨꯡꯁꯤꯕꯗꯤꯅꯦ ꯈꯜꯂꯨꯔꯅꯨ, ꯅꯃꯪꯗ ꯐꯥꯎ ꯑꯣꯏꯔꯔꯣꯏꯗꯕꯅꯤ꯫" ꯊꯣꯏꯕꯤꯗꯨ ꯃꯌꯨꯝ ꯌꯧꯔꯦ꯫ ꯁꯨꯃꯥꯡ ꯌꯧꯕꯒ ꯃꯃꯥꯅ ꯁꯥꯎꯅ ꯆꯩꯔꯛꯏ꯫ "ꯉꯁꯤꯁꯨ ꯑꯃꯨꯛ ꯆꯩꯕꯤꯔꯛꯂꯕ꯭ꯔꯥ? ꯁꯨꯛꯊꯔꯒ ꯂꯥꯛꯂꯤꯗꯨꯅ꯫ ꯑꯐ ꯅꯨꯡꯉꯥꯏꯒꯤ ꯋꯥꯗꯤ ꯍꯥꯏꯔꯒ ꯆꯩꯔꯛꯄ ꯑꯣꯏꯔꯝꯂꯣꯏꯅꯦ꯫ ꯅꯪ ꯑꯃ ꯏꯕꯦꯝꯃ, ꯏꯀꯥꯏꯕ ꯈꯪꯃꯟꯗꯦꯍꯦ ꯅꯪ꯫ ꯃꯤꯒꯤ ꯃꯃꯥꯡꯗꯅꯦ ꯑꯩ ꯏꯀꯥꯏꯀꯣ꯫ ꯅꯪ ꯅꯨꯄꯤꯅꯤ, ꯅꯪ ꯈꯔ ꯍꯜꯂꯨ ꯏꯕꯦꯝꯃ꯫" ꯁꯥꯎꯅ ꯂꯥꯛꯄ ꯊꯣꯏꯕꯤꯗꯨ ꯃꯃꯥꯗ ꯑꯁꯥꯎꯕ ꯄꯨꯝꯕ ꯍꯩꯊꯔꯛꯏ꯫ "ꯀꯩꯒꯤ ꯏꯀꯥꯏꯗꯣꯏꯅꯣ? ꯅꯨꯄꯤ ꯑꯣꯏꯔꯗꯤ ꯑꯄꯥꯝꯕ ꯅꯨꯡꯁꯤꯕ ꯐꯣꯡꯗꯣꯛꯄ ꯌꯥꯗ꯭ꯔꯣ? ꯐꯪꯗ꯭ꯔꯤ ꯐꯥꯎ ꯇꯥꯟꯅꯅꯤ꯫ ꯑꯩꯗꯤ ꯏꯀꯥꯏꯗꯦ꯫ ꯗꯥ ꯆꯤꯡꯂꯦꯟꯗꯣ ꯏꯃꯥꯅ ꯂꯩꯗꯧ ꯅꯠꯇꯦ, ꯑꯩꯅ ꯂꯩꯗꯧꯅꯦ꯫ ꯏꯃꯥꯅ ꯏꯀꯥꯏꯕꯤꯌꯨ ꯍꯥꯏꯗꯦ꯫" ꯏꯕꯦꯝꯆꯥꯗꯨ ꯃꯆꯥꯒꯤ ꯋꯥꯗꯨ ꯇꯥꯕꯗ ꯁꯥꯎꯅꯤꯡꯕꯅ ꯂꯣꯏꯔꯦ꯫ ꯑꯗꯨꯕꯨ ꯃꯆꯥꯒꯤ ꯅꯨꯡꯉꯥꯏꯇꯕ ꯈꯪꯕꯅ ꯀꯟꯅꯗꯤ ꯁꯥꯎꯗ꯭ꯔꯦ꯫ ꯃꯆꯤꯟꯅ ꯇꯨꯃꯤꯟꯅ ꯁꯣꯜꯍꯧꯏ꯫ "ꯆꯤꯡꯂꯦꯟ ꯏꯕꯨꯡꯉꯣ, ꯏꯆꯥꯁꯤ ꯑꯉꯥꯎꯕꯤ ꯑꯣꯏꯕ ꯃꯈꯩ ꯅꯨꯡꯁꯤꯍꯟꯕ ꯉꯝꯂꯤꯕ ꯅꯪꯒꯤ ꯅꯇꯤꯛ ꯅꯒꯨꯟꯁꯤꯕꯨ ꯀꯔꯤ ꯅꯒꯨꯟ ꯑꯣꯏꯕ? ꯆꯤꯡꯂꯦꯟ, ꯅꯪꯒꯤ ꯊꯃꯣꯏꯁꯦ ꯀꯟꯗꯤ ꯀꯜꯂꯤꯍꯦ꯫ ꯏꯆꯥꯁꯤ ꯉꯥꯎꯗꯅ ꯆꯠꯈꯤꯕ ꯇꯥꯔꯦ ꯍꯥꯏ ꯋꯥꯅꯤ꯫" ꯅꯣꯡꯃ ꯆꯤꯡꯂꯦꯟꯗꯨ ꯃꯇꯥꯎ ꯊꯣꯏꯕꯒ ꯃꯥꯅ ꯄꯥꯝꯖꯕ ꯅꯨꯄꯤꯗꯨ ꯂꯨꯝꯕ ꯆꯠꯂꯝꯃꯤ꯫ ꯅꯨꯄꯤꯗꯨꯒꯤ ꯀꯣꯟꯊꯣꯡ ꯃꯌꯥꯗ ꯐꯅ ꯀꯨꯏꯅ ꯉꯥꯏꯔꯝꯃꯤ꯫ ꯉꯥꯏꯕ ꯌꯥꯕ ꯉꯥꯏꯔꯒ ꯊꯣꯛꯂꯛꯇ꯭ꯔꯦ꯫ ꯆꯠꯂꯁꯤ ꯍꯥꯏꯅꯔꯤꯉꯩ ꯅꯨꯄꯤꯗꯨ ꯊꯣꯔꯛꯂꯦ꯫ ꯆꯤꯡꯂꯦꯟꯅ, "ꯏꯇꯥꯎ, ꯂꯩꯅꯥ ꯊꯣꯔꯛꯏ꯫" ꯊꯣꯏꯕꯗꯨ ꯆꯤꯡꯂꯦꯟꯗ ꯍꯥꯏꯔꯛꯏ꯫ "ꯑꯩ ꯑꯁ꯭ꯋꯥꯏꯗ ꯂꯩꯔꯝꯒꯦ, ꯀꯨꯏꯅꯗꯤ ꯂꯩꯔꯛꯑꯅꯨꯀꯣ, ꯅꯨꯃꯤꯠꯁꯦ ꯃꯌꯨꯝ ꯆꯪꯒꯗꯧꯔꯦꯕ꯫" ꯊꯣꯏꯕꯁꯨ ꯈꯔ ꯆꯠꯊꯣꯛꯂꯒ ꯂꯩꯈ꯭ꯔꯦ꯫ ꯂꯩꯅꯥꯗꯨ ꯆꯤꯡꯂꯦꯟ ꯈꯣꯏ ꯎꯕꯗ ꯁꯥꯎꯅꯤꯡꯅ ꯎꯁꯤꯟꯅꯗꯕ ꯁꯥꯔꯒ ꯆꯠꯈꯤꯒꯦ ꯇꯧꯏ꯫ ꯆꯤꯡꯂꯦꯟꯅ, "ꯂꯩꯅꯥ, ꯉꯥꯏꯈꯣ꯫ ꯀꯩꯒꯤꯅꯣ ꯅꯪꯅ ꯑꯩꯒꯤ ꯄꯥꯎꯈꯨꯝ ꯑꯃꯠꯇ ꯄꯤꯗ꯭ꯔꯤꯁꯤꯕꯣ? ꯑꯩ ꯅꯪꯕꯨ ꯀꯌꯥꯝ ꯀꯨꯏꯅ ꯉꯥꯏꯈꯣ ꯍꯥꯏꯕꯅꯣ? ꯅꯪꯅ ꯋꯥ ꯑꯃ ꯍꯥꯏꯔꯛꯂꯗꯤ ꯑꯩ ꯄꯨꯟꯁꯤ ꯆꯨꯞꯄ ꯅꯪꯕꯨ ꯉꯥꯏꯕ ꯉꯝꯒꯅꯤ꯫" ꯂꯩꯅꯥꯗꯨ ꯉꯁꯤꯗꯤ ꯁꯥꯎꯅ ꯈꯨꯝꯂꯛꯏ꯫ ꯉꯍꯥꯟ ꯃꯈꯩꯗꯤ ꯆꯤꯡꯂꯦꯟꯗ ꯄꯥꯎꯈꯨꯝ ꯑꯃꯠꯇ ꯄꯤꯗꯕꯅꯤ꯫ "ꯑꯩꯒꯤ ꯅꯨꯡꯁꯤꯅꯕ ꯂꯩꯖꯩ꯫ ꯅꯪꯅ ꯑꯩꯈꯣꯏꯒꯤ ꯀꯣꯟꯊꯣꯡꯗ ꯂꯨꯝꯗꯨꯅ ꯂꯩꯕꯁꯦ ꯑꯩ ꯄꯥꯝꯗꯦ꯫ ꯃꯇꯨꯡꯗ ꯑꯁꯨꯝꯅ ꯇꯧꯕꯤꯅꯨ꯫ ꯆꯍꯤ ꯀꯌꯥꯗꯒꯤ ꯅꯨꯡꯁꯤꯅꯔꯛꯄ ꯅꯨꯄꯥ ꯂꯩꯖꯩ꯫ ꯃꯇꯨꯡꯗꯤ ꯑꯩꯒꯤ ꯂꯝꯕꯤꯗ ꯑꯌꯦꯠꯄ ꯄꯤꯕꯤꯔꯅꯨ꯫ ꯑꯩ ꯆꯪꯂꯒꯦ꯫" ꯂꯩꯅꯥꯗꯨ ꯆꯪꯈ꯭ꯔꯦ꯫ ꯆꯤꯡꯂꯦꯟꯁꯨ ꯅꯨꯡꯉꯥꯏꯇꯅ ꯂꯥꯛꯂꯦ꯫ ꯊꯣꯏꯕꯅ ꯊꯦꯝꯖꯤꯟꯕꯤꯔꯤ꯫ "ꯑꯁ, ꯏꯇꯥꯎ, ꯌꯥꯔꯦꯕ꯫ ꯅꯨꯄꯤ ꯁꯥꯗꯅ ꯄꯦꯔꯤ ꯄꯦꯔꯤ ꯇꯧꯗꯨꯅ ꯑꯃꯨꯛ ꯂꯩ, ꯅꯨꯄꯥ ꯅꯠꯇꯗꯧꯅ꯫ ꯅꯨꯄꯤꯕꯨ ꯃꯥꯇꯔꯣ? ꯅꯪꯅ ꯊꯤꯅ ꯊꯤꯅ ꯆꯩꯕꯤꯕ, ꯅꯣꯡꯃꯇ ꯑꯐ ꯅꯨꯡꯉꯥꯏ ꯍꯥꯏꯕꯤꯗꯕ ꯊꯣꯏꯕꯤ ꯐꯥꯎ ꯅꯣꯡꯃꯇ ꯑꯗꯨꯃꯥꯏꯅ ꯇꯧꯗꯦ꯫ ꯅꯨꯄꯥ ꯃꯥꯟꯗꯦ ꯑꯁꯦꯡꯕ꯫ ꯑꯗꯨꯒꯤ ꯁꯔꯨꯛꯅꯦ, ꯊꯣꯏꯕꯤꯅ ꯍꯥꯏꯕꯗꯣ ꯑꯣꯏꯅ ꯌꯥꯕꯤꯈ꯭ꯔꯣ꯫ ꯃꯁꯛꯁꯨ ꯐꯖꯩ, ꯃꯔꯟꯁꯨ ꯆꯤꯡꯃꯨꯛ ꯋꯥꯡꯅ ꯂꯩ꯫" ꯆꯤꯡꯂꯦꯟꯗꯨ ꯄꯤꯡ ꯍꯦꯛ ꯂꯥꯎꯏ꯫ ꯊꯋꯥꯏ ꯅꯨꯡꯉꯥꯏꯇ꯭ꯔꯤꯉꯩ ꯊꯣꯏꯕꯤ ꯄꯨꯁꯤꯜꯂꯛꯄ ꯑꯗꯨꯗ ꯃꯇꯥꯎꯗ ꯁꯥꯎꯅ ꯌꯦꯡꯂꯛꯏ꯫ ꯋꯥꯗꯤ ꯉꯥꯡꯗꯦ꯫ ꯁꯨꯝ ꯂꯥꯛꯄꯗ ꯆꯤꯡꯂꯦꯟꯒꯤ ꯂꯥꯏꯕꯛ ꯊꯤꯕꯅꯔꯥ, ꯊꯣꯏꯕꯤꯒꯤ ꯂꯥꯏꯕꯛ ꯊꯤꯕꯅꯔꯥ, ꯊꯣꯏꯕꯤꯒ ꯆꯤꯡꯂꯦꯟꯈꯣꯏꯒ ꯊꯦꯡꯅꯔꯦ꯫ ꯊꯣꯏꯕꯤꯗꯨ ꯅꯣꯛꯇꯨꯅ ꯀꯧꯔꯛꯏ꯫ "ꯍꯩꯃꯥ, ꯗꯥ ꯊꯣꯏꯕ, ꯗꯥ ꯆꯤꯡꯂꯦꯟ, ꯀꯥꯏ ꯆꯠꯂꯨꯏꯅꯣ?" ꯆꯤꯡꯂꯦꯟꯗꯤ ꯊꯣꯏꯕꯤ ꯎꯕꯗ ꯄꯩꯊꯣꯛꯈ꯭ꯔꯦ꯫ ꯃꯇꯧꯗꯨ ꯎꯕꯗ ꯊꯣꯏꯕꯤ ꯅꯨꯡꯉꯥꯏꯔꯔꯣꯏ ꯍꯥꯏꯗꯅ ꯊꯣꯏꯕꯅ ꯈꯨꯝꯂꯛꯏ꯫ "ꯊꯣꯏꯕꯤ, ꯅꯪ ꯗꯥ ꯆꯤꯡꯂꯦꯟꯒꯤ ꯅꯨꯄꯤ ꯎꯅꯔꯨꯕꯅꯤ꯫" ꯊꯣꯏꯕꯤꯗꯨ ꯅꯣꯛꯂꯒ ꯆꯤꯡꯂꯦꯟꯗ ꯌꯦꯡꯗꯨꯅ ꯀꯔꯦꯝꯅꯅ ꯈꯨꯝꯂꯛꯏ꯫ "ꯑꯦ, ꯌꯥꯁꯨ ꯌꯥꯕꯤꯗꯕ ꯅꯨꯄꯤꯗꯨ ꯎꯅꯔꯨꯔꯤꯕ ꯗꯥ ꯊꯣꯏꯕ?" ꯆꯤꯡꯂꯦꯟꯗꯨ ꯈꯔꯒ ꯁꯥꯎꯅꯤꯡꯂꯒ ꯂꯥꯛꯄꯅꯤ꯫ ꯊꯣꯏꯕꯤꯒꯤ ꯃꯤ ꯎꯁꯤꯠꯇꯕ ꯃꯥꯟꯕ ꯃꯇꯧꯗ ꯄꯤꯡ ꯂꯥꯎꯈ꯭ꯔꯦ꯫ ꯁꯥꯎꯅ ꯊꯣꯏꯕꯤꯗ ꯆꯩꯔꯛꯏ꯫ "ꯅꯪꯗꯤ ꯑꯩꯅ ꯌꯥꯔꯅꯤ ꯁꯤꯔꯣ ꯅꯪꯅ ꯈꯜꯂꯤꯗꯣ? ꯍꯥ? ꯅꯪꯕꯨ ꯑꯩꯅ ꯌꯥꯈ꯭ꯔꯕꯕ? ꯍꯣꯏ, ꯍꯥꯏꯕꯤꯒꯦ ꯇꯥꯎ꯫ ꯑꯩꯅ ꯅꯪꯕꯨ ꯅꯨꯡꯁꯤꯕꯗꯤꯅꯦ, ꯅꯄꯨꯟꯁꯤꯗꯨꯗ ꯈꯜꯂꯨꯔꯅꯨ꯫ ꯑꯩꯅ ꯄꯥꯝꯗꯦ ꯍꯥꯏꯔꯗꯤ ꯄꯥꯝꯗꯦ, ꯅꯨꯡꯁꯤꯗꯦ ꯍꯥꯏꯔꯗꯤ ꯅꯨꯡꯁꯤꯗ꯭ꯔꯕꯅꯤ꯫ ꯏꯀꯥꯏ ꯈꯪꯗꯕꯒꯤ ꯅꯇꯧꯗꯣ ꯁ꯭ꯋꯥꯏꯗ ꯎꯠꯂꯛꯀꯅꯨ꯫ ꯎꯅꯤꯡꯗꯦ꯫ ꯍꯟꯗꯣꯛꯁꯦ, ꯆꯠꯀꯦ꯫" ꯑꯁꯤ ꯍꯥꯏꯔꯝꯗꯨꯅ ꯆꯤꯡꯂꯦꯟꯅ ꯊꯣꯏꯕꯤꯕꯨ ꯁꯠ ꯏꯟꯊꯣꯛꯂꯝꯗꯨꯅ ꯆꯠꯈ꯭ꯔꯦ꯫ ꯊꯣꯏꯕꯤꯗꯨ ꯆꯤꯡꯂꯦꯟꯅ ꯆꯠꯈꯤꯕ ꯃꯥꯏꯀꯩ ꯌꯦꯡꯂꯝꯗꯨꯅ ꯃꯌꯨꯝꯗ ꯆꯪꯂꯛꯏ꯫ ꯃꯌꯨꯝꯗ ꯀꯞꯂꯔꯦ꯫ ꯑꯁꯨꯝꯅ ꯍꯦꯛ ꯍꯦꯛ ꯇꯧꯏ ꯃꯥ꯫ ꯆꯤꯡꯂꯦꯟꯒꯤ ꯃꯃꯥꯡꯗꯗꯤ ꯀꯔꯤꯁꯨ ꯈꯟꯗꯕ ꯁꯥꯗꯨꯅ ꯆꯠꯈ꯭ꯔꯒ ꯃꯌꯨꯝꯗ ꯂꯣꯟꯅ ꯀꯞꯄꯁꯦ ꯃꯥꯒꯤ ꯍꯩꯅꯕꯤꯅꯤ꯫ ꯑꯗꯨꯅ ꯆꯤꯡꯂꯦꯟꯅꯁꯨ ꯀꯩꯁꯨ ꯈꯜꯂꯝꯂꯣꯏ ꯍꯥꯏꯗꯨꯅ ꯃꯆꯤꯟ ꯄꯦꯟꯅ ꯄꯦꯟꯅ ꯆꯩꯕꯤ꯫ ꯊꯣꯏꯕꯤꯅ ꯅꯨꯡꯉꯥꯏꯇꯕ ꯎꯠꯂꯛꯂꯕꯗꯤ ꯃꯥꯁꯨ ꯑꯗꯨꯛ ꯍꯛꯅꯗꯤ ꯆꯩꯔꯣꯏ꯫ ꯃꯥꯁꯨ ꯑꯗꯨꯛ ꯍꯛꯅ ꯐꯠꯇꯕ ꯃꯤꯗꯤ ꯅꯠꯇꯦ꯫ ꯊꯣꯏꯕꯤꯅ ꯏꯔꯥꯡ ꯂꯥꯡꯅ ꯅꯣꯛꯀ꯭ꯔꯦꯝ ꯍꯥꯏꯒ꯭ꯔꯦꯝ ꯇꯧꯕ ꯑꯗꯨꯗ ꯆꯩꯕꯅꯤ꯫ "ꯀꯩꯒꯤꯅꯣ ꯃꯥꯅ ꯊꯃꯣꯏ ꯑꯁꯨꯛ ꯌꯥꯝꯅ ꯀꯜꯂꯤꯁꯤꯕꯣ? ꯉꯁꯤ ꯐꯥꯎꯕ ꯑꯩꯅ ꯃꯥꯕꯨ ꯅꯨꯡꯁꯤꯖꯕ ꯑꯁꯤꯗ ꯀꯅꯥꯝꯇ ꯍꯟꯅ ꯌꯦꯡꯗꯅ ꯃꯥꯇꯒꯤ ꯋꯥꯈꯜꯗ ꯑꯉꯥꯎꯕꯤ ꯑꯣꯏꯕꯁꯦ ꯃꯥꯅꯗꯤ ꯈꯪꯕꯤꯗꯦ꯫ ꯗꯥ ꯆꯤꯡꯂꯦꯟ, ꯅꯪ ꯅꯣꯡꯃꯗꯤ ꯁꯣꯏꯗꯅ ꯑꯩꯒꯤ ꯅꯨꯡꯁꯤꯕꯗ ꯀꯞꯂꯛꯈꯤꯅꯤ ꯅꯪ꯫" ꯊꯣꯏꯕꯤꯒꯤ ꯃꯃꯥ ꯏꯕꯦꯝꯆꯥꯗꯨ ꯊꯣꯡꯖꯤꯟꯗꯒꯤ ꯁꯥꯎꯅ ꯆꯩꯔꯛꯏ꯫ "ꯉꯁꯤꯁꯨ ꯑꯃꯨꯛ ꯆꯩꯕꯤꯔꯛꯑꯕꯣ? ꯍꯥꯏ, ꯏꯀꯥꯏ ꯈꯪꯗꯕꯤ, ꯅꯪꯁꯦ ꯅꯨꯄꯤꯅꯤꯅꯦꯍꯦ꯫ ꯃꯗꯨꯒꯤ ꯊꯃꯣꯏ ꯄꯥꯟꯗꯕ ꯅꯨꯄꯥꯗꯨꯒꯤ ꯋꯥꯈꯜ ꯈꯜꯂꯨꯔꯅꯨ꯫ ꯃꯥꯒꯤ ꯋꯥꯈꯜ ꯊꯥꯗꯣꯛꯑꯣ ꯍꯥꯏꯕꯁꯤ ꯅꯪ ꯌꯥꯕ ꯀꯧꯕ ꯂꯩꯇꯦꯅꯦ ꯅꯪ꯫ ꯍꯥ? ꯃꯥꯅ ꯀꯔꯤ ꯍꯦꯟꯗꯅ ꯅꯪꯅ ꯃꯥꯒꯤ ꯋꯥꯈꯜꯗ ꯀꯞꯇꯣꯔꯤꯕꯅꯣ?" "ꯏꯃꯥ, ꯑꯩ ꯑꯩ ꯃꯥꯕꯨ ꯌꯥꯝ ꯅꯨꯡꯁꯤꯔꯨꯔꯦ꯫" ꯊꯣꯏꯕꯤꯒꯤ ꯃꯇꯧ ꯎꯕꯗ ꯃꯃꯥꯁꯨ ꯅꯨꯡꯉꯥꯏꯇꯅ ꯃꯅꯥꯛꯇ ꯆꯪꯂꯛꯂꯒ ꯃꯆꯥꯕꯨ ꯊꯦꯝꯂꯛꯏ꯫ "ꯍꯥꯏ, ꯊꯣꯏꯕꯤ, ꯏꯃꯥꯒꯤꯗꯤ ꯏꯆꯥ ꯅꯇꯣꯝꯇꯅꯤ꯫ ꯏꯆꯥꯅ ꯑꯗꯨꯛ ꯀꯨꯏꯅ ꯅꯨꯄꯥ ꯑꯃꯠꯇ ꯍꯟꯅ ꯌꯦꯡꯗꯅ ꯃꯥꯇꯕꯨ ꯂꯥꯏꯅꯤꯡ ꯑꯣꯏꯕꯗꯨ ꯃꯥꯅ ꯀꯔꯤ ꯈꯪꯕꯤꯒꯦ? ꯍꯥ? ꯀꯥꯟꯅꯔꯣꯏ꯫ ꯅꯪꯕꯨ ꯃꯃꯧ ꯑꯣꯏꯒꯦ, ꯂꯧꯖꯒꯦ ꯍꯥꯏꯕ ꯀꯣꯛꯊꯣꯡ ꯑꯃ ꯂꯩ꯫ ꯅꯪ ꯂꯨꯍꯣꯡꯂꯁꯤ꯫ ꯈꯜꯂꯨꯔꯅꯦ ꯃꯥꯒꯤ ꯋꯥꯈꯜꯗꯣ꯫ ꯏꯃꯥꯁꯨ ꯏꯆꯥꯒꯤ ꯑꯄꯥꯝꯕꯗꯨ ꯊꯤꯡꯗꯦꯗꯅ꯫ ꯑꯗꯨꯕꯨ ꯃꯥꯅ ꯅꯪꯕꯨ ꯀꯩꯁꯨ ꯈꯟꯕꯤꯗ꯭ꯔꯒ ꯅꯪꯅ ꯁꯨꯝ ꯑꯗꯨꯃꯥꯏꯅ ꯂꯩꯕꯗꯣ ꯏꯃꯥ ꯅꯨꯡꯉꯥꯏꯔꯝꯒꯅꯤ ꯈꯟꯕ꯭ꯔꯣ? ꯍꯥ?" ꯃꯃꯥꯒꯤ ꯋꯥꯗꯨ ꯇꯥꯕꯗ ꯊꯣꯏꯕꯤꯗꯨ ꯄꯤꯔꯥꯡꯅ ꯄꯥꯡꯕ ꯐꯥꯎꯕ ꯉꯝꯗ꯭ꯔꯕ ꯃꯃꯤꯠꯇꯨꯅ ꯃꯃꯥꯗ ꯌꯦꯡꯂꯛꯏ꯫ ꯏꯕꯦꯝꯆꯥꯁꯨ ꯃꯆꯥꯒꯤ ꯅꯤꯡꯕ ꯀꯥꯏꯕ ꯃꯥꯏꯊꯣꯡꯗ ꯌꯦꯡꯗꯨꯅ ꯅꯨꯡꯉꯥꯏꯇꯅ ꯑꯃꯨꯛ ꯃꯈꯥ ꯇꯥꯔꯛꯏ꯫ "ꯏꯃꯥꯒꯤ ꯋꯥꯁꯤ ꯅꯪ ꯏꯟꯗꯕ ꯇꯧꯔꯅꯨ꯫ ꯅꯪꯒꯤ ꯑꯋꯥꯕ ꯏꯃꯥꯁꯨ ꯈꯪꯉꯤ꯫ ꯑꯗꯨꯕꯨ ꯅꯪ ꯑꯗꯨꯝꯅ ꯁꯨꯝ ꯂꯣꯏꯈꯤꯕꯗꯤ ꯏꯃꯥꯅ ꯄꯥꯝꯗꯦ꯫ ꯏꯃꯥꯅ ꯀꯜꯂꯤꯉꯩ ꯅꯪꯒꯤ ꯃꯐꯝ ꯑꯃ ꯈꯪꯕ ꯄꯥꯝꯃꯤ꯫ ꯅꯪ ꯌꯥꯗꯕꯁꯨ ꯌꯥꯔꯣꯏ꯫ ꯏꯃꯥꯅ ꯅꯪꯕꯨ ꯂꯨꯍꯣꯡꯕꯤꯕ ꯄꯥꯝꯃꯤ꯫ ꯅꯪ ꯋꯥ ꯃꯈꯥ ꯑꯃꯨꯛ ꯇꯥꯔꯛꯂꯒꯅꯨꯀꯣ, ꯏꯕꯦꯝꯃ꯫" ꯑꯋꯥꯕ ꯑꯃꯒꯤ ꯃꯊꯛꯇ ꯑꯋꯥꯕ ꯑꯃ꯫ ꯊꯣꯏꯕꯤꯗꯨ ꯀꯞꯄꯁꯨ ꯉꯝꯗ꯭ꯔꯤ, ꯋꯥ ꯉꯥꯡꯕꯁꯨ ꯊꯣꯛꯇ꯭ꯔꯤ꯫ ꯃꯃꯥꯗꯤ ꯍꯥꯏꯒꯗꯕ ꯈꯔꯗꯨ ꯍꯥꯏꯔꯝꯂꯒ ꯊꯣꯛꯈ꯭ꯔꯦ꯫ ꯃꯇꯝ ꯈꯔ ꯍꯧꯈ꯭ꯔꯦ꯫ ꯑꯁꯣꯝꯗꯁꯨ ꯆꯤꯡꯂꯦꯟꯅ ꯄꯥꯝꯖꯕ ꯂꯩꯅꯥꯗꯨ ꯆꯦꯟꯈ꯭ꯔꯦ ꯇꯥꯕꯗ ꯆꯤꯡꯂꯦꯟꯗꯨ ꯃꯀꯣꯛꯇ ꯕ꯭ꯔꯖ ꯂꯤꯁꯤꯡ ꯂꯤꯁꯤꯡ ꯇꯥꯔꯛꯄꯒꯨꯝꯅ ꯊꯣꯛꯂꯔꯦ꯫ "ꯏꯇꯥꯎ, ꯆꯨꯝꯂꯕ ꯄꯥꯎꯁꯤꯕꯣ?" "ꯆꯨꯝꯃꯤ ꯏꯇꯥꯎ꯫ ꯑꯗꯣ ꯅꯪꯕꯨ ꯄꯥꯝꯖꯕ ꯊꯣꯏꯕꯤꯁꯨ ꯂꯨꯍꯣꯡꯂꯅꯤ ꯍꯥꯏꯕꯒꯨꯝ ꯇꯥꯏꯅꯦ꯫ ꯆꯨꯝꯂꯕ ꯖꯥꯠꯂꯣ ꯑꯗꯨꯕꯣ?" ꯆꯤꯡꯂꯦꯟꯗꯨ ꯊꯣꯏꯕꯗ ꯃꯃꯤꯠ ꯐꯩꯅ ꯌꯦꯡꯂꯒ, "ꯑꯁ, ꯏꯇꯥꯎ, ꯀꯗꯥꯏꯗꯒꯤ ꯐꯔꯛꯅꯣ ꯑꯃꯨꯛ? ꯃꯗꯨꯒꯤ ꯅꯨꯄꯤꯗꯨꯗ ꯑꯣꯟꯈ꯭ꯔꯁꯅꯨ꯫ ꯑꯩꯅꯦ, ꯑꯩ ꯋꯥꯏ ꯑꯃ ꯁꯪꯅꯅꯕ꯫" "ꯋꯥꯏ ꯁꯪꯅꯤ ꯅꯪ꯫ ꯅꯪꯗꯤ ꯄꯥꯈꯪ ꯃꯆꯥꯅꯤꯅꯀꯣ꯫ ꯑꯃ ꯑꯃꯨꯛ ꯐꯪꯈꯤꯅꯤꯅ ꯈꯜꯂꯤꯔꯕ ꯅꯪ? ꯀꯥꯟꯅꯔꯣꯏ꯫ ꯊꯣꯏꯕꯤꯗꯣ ꯌꯥꯝꯁꯨ ꯐꯩ꯫ ꯂꯩꯀꯥꯏꯁꯤꯗ ꯃꯥꯒꯨꯝꯕ ꯂꯩꯁꯥꯕꯤ ꯌꯥꯎꯗꯦ ꯍꯥꯏꯅꯔꯤꯝꯅꯤ꯫ ꯊꯣꯏꯕꯤꯒꯤ ꯈꯤꯇꯪ ꯈꯜꯂꯨ ꯅꯪ꯫ ꯅꯪꯒꯤ ꯑꯃꯗꯣ ꯇꯣꯛꯑꯣ ꯌꯥꯔꯦ, ꯈꯜꯂꯨꯔꯅꯨ ꯌꯥꯔꯦ꯫" ꯊꯣꯏꯕꯗꯨ ꯆꯠꯈ꯭ꯔꯦ꯫ ꯆꯤꯡꯂꯦꯟꯁꯨ ꯋꯥꯈꯜ ꯈꯜꯍꯧꯏ ꯃꯊꯟꯇ꯫ ꯑꯗꯨꯕꯨ ꯊꯣꯏꯕꯤꯕꯨ ꯉꯥꯎꯁꯤꯟꯅꯕ ꯏꯔꯥꯡ ꯄꯪꯇꯧꯗ ꯇꯧꯕ ꯑꯣꯏꯅ ꯑꯗꯨꯝ ꯈꯟꯗꯨꯅ ꯂꯩꯔꯦ꯫ "ꯑꯁ, ꯑꯗꯨꯒꯤ ꯅꯨꯄꯤꯗꯨꯅꯕꯨ ꯑꯩꯕꯨ ꯈꯟꯗꯅ ꯀꯌꯥꯝ ꯈꯜꯂꯝꯗꯣꯏꯅꯣꯗ꯫" ꯃꯊꯪꯒꯤ ꯅꯨꯃꯤꯠꯅꯤ꯫ ꯊꯣꯏꯕꯤꯗꯨ ꯆꯤꯡꯂꯦꯟ ꯈꯣꯏꯗ ꯂꯥꯛꯏ꯫ ꯃꯀꯣꯛꯇ ꯐꯤ ꯃꯆꯥ ꯑꯃꯁꯨ ꯈꯨꯝꯃꯤ꯫ "ꯏꯅꯦ! ꯏꯅꯦ! ꯗꯥ ꯆꯤꯡꯂꯦꯟ!" "ꯍꯩꯃꯥ, ꯊꯣꯏꯕꯤ, ꯎꯗꯕ ꯀꯨꯏꯔꯦꯗ꯫ ꯅꯪꯕꯨ ꯂꯨꯍꯣꯡꯂꯅꯤ ꯍꯥꯏꯗꯨꯕꯨ ꯆꯨꯝꯂꯕ꯭ꯔꯣ? ꯏꯅꯦꯁꯨꯅꯦ, ꯊꯣꯛꯂꯛꯀꯦ ꯇꯧꯕꯅꯤ, ꯍꯦꯛꯇ ꯁꯪꯗꯦ ꯇꯧꯔꯤꯁꯤ꯫" ꯊꯣꯏꯕꯤꯗꯨ ꯇꯞꯅ ꯆꯪꯁꯤꯜꯂꯛꯂꯒ ꯇꯝꯐꯥꯒꯤ ꯃꯈꯣꯡ ꯁꯣꯛꯅ ꯀꯞꯇꯨꯅ ꯍꯥꯏꯔꯛꯏ, "ꯏꯅꯦ, ꯑꯩꯕꯨ ꯂꯧꯁꯤꯟꯕꯤꯌꯨ꯫ ꯑꯩ ꯂꯨꯍꯣꯡꯕ ꯉꯝꯂꯣꯏ꯫ ꯑꯩ ꯗꯥ ꯆꯤꯡꯂꯦꯟꯗ ꯅꯠꯇꯅ ꯑꯇꯣꯞꯄꯗ ꯂꯨꯍꯣꯡꯕ ꯉꯝꯂꯣꯏ, ꯏꯅꯦ꯫" ꯆꯤꯡꯂꯦꯟꯁꯨ ꯃꯄꯥꯟꯗ ꯊꯣꯔꯛꯏ꯫ ꯆꯤꯡꯂꯦꯟ ꯎꯕꯗ ꯊꯣꯏꯕꯤꯗꯨ ꯃꯈꯨꯠ ꯂꯣꯟꯅꯗꯨꯅ ꯀꯞꯇꯨꯅ ꯍꯥꯏꯔꯛꯏ, "ꯗꯥ ꯆꯤꯡꯂꯦꯟ, ꯑꯩꯕꯨ ꯂꯧꯁꯤꯟꯕꯤꯌꯨ꯫ ꯑꯩ ꯑꯇꯣꯞꯄꯗ ꯂꯨꯍꯣꯡꯕ ꯉꯝꯂꯣꯏꯌꯦ꯫ ꯑꯩꯕꯨ ꯂꯧꯁꯤꯟꯕꯤꯌꯨ, ꯗꯥ ꯆꯤꯡꯂꯦꯟ꯫" ꯆꯤꯡꯂꯦꯟꯗꯣ ꯏꯉꯛ ꯉꯛꯅ ꯌꯦꯡꯗꯨꯅ ꯂꯩ꯫ ꯊꯣꯏꯕꯤꯒꯤ ꯑꯁꯤꯒꯨꯝꯕ ꯃꯇꯧꯁꯤ ꯃꯥꯗꯤ ꯑꯍꯥꯟꯕ ꯎꯕ ꯑꯣꯏꯕꯅ ꯍꯥꯏꯐꯝ ꯈꯪꯗ꯭ꯔꯦ꯫ ꯏꯕꯦꯝꯆꯥꯅ, "ꯍꯥꯏ, ꯅꯪ ꯑꯗꯨꯗ ꯀꯩꯗꯧꯔꯤ? ꯊꯃꯣꯏ ꯄꯥꯟꯗꯕ ꯅꯨꯄꯥꯗꯨꯒꯤ ꯃꯅꯥꯛꯇ ꯅꯪ ꯀꯩꯗꯧꯔꯤꯒꯦ? ꯆꯠꯁꯤꯜꯂꯣ, ꯏꯀꯥꯏ ꯈꯪꯗꯕꯤ! ꯃꯤꯅ ꯄꯥꯝꯗ꯭ꯔꯦ, ꯅꯨꯡꯁꯤꯗ꯭ꯔꯦ ꯍꯥꯏꯔꯗꯤ ꯇꯣꯛꯑꯣꯗꯅ꯫ ꯅꯪ ꯑꯅꯝ ꯑꯁꯨꯛ ꯌꯥꯝꯅ ꯀꯜꯂꯤꯕꯁꯤꯕꯨ ꯀꯔꯤꯒꯤꯅꯣ? ꯍꯥ? ꯀꯔꯤꯒꯤꯅꯣ ꯍꯥꯏꯕ?" "ꯏꯃꯥ, ꯑꯩ ꯗꯥ ꯆꯤꯡꯂꯦꯟꯗ ꯅꯠꯇꯅ ꯑꯇꯣꯞꯄꯗ ꯂꯨꯍꯣꯡꯕ ꯉꯝꯂꯣꯏꯌꯦ꯫ ꯑꯩ ꯃꯥꯒꯤ ꯃꯅꯥꯛꯇ ꯊꯝꯕꯤꯔꯝꯃꯣ꯫ ꯑꯩ ꯃꯥꯕꯨ ꯅꯨꯡꯁꯤꯌꯦ, ꯏꯃꯥ꯫ ꯑꯩ ꯃꯥꯒꯤ ꯃꯅꯥꯛꯇ ꯊꯝꯕꯤꯔꯝꯃꯣ꯫" ꯏꯕꯦꯝꯆꯥ ꯃꯆꯥꯒꯤ ꯃꯇꯧꯗ ꯁꯥꯎꯕꯅ ꯃꯅꯥ ꯄꯥꯏꯕ ꯌꯥꯗ꯭ꯔꯦ꯫ ꯍꯦꯟꯅ ꯁꯥꯎꯅꯤꯡꯂꯤꯕꯗꯤ ꯋꯥ ꯑꯃꯠꯇ ꯉꯥꯡꯗꯅ ꯂꯦꯞꯂꯤꯕ ꯆꯤꯡꯂꯦꯟꯗꯅꯤ꯫ ꯃꯆꯥꯕꯨ ꯃꯤꯅꯨꯡꯁꯤ ꯑꯃꯠꯇ ꯎꯠꯄꯤꯗꯕ ꯑꯗꯨ ꯎꯕꯗ ꯃꯆꯥꯗ ꯁꯥꯎꯅ ꯆꯩꯔꯛꯏ꯫ "ꯅꯪꯕꯨ ꯃꯥꯅ ꯅꯨꯡꯁꯤꯗꯦ, ꯅꯪꯅ ꯅꯨꯡꯁꯤꯔꯁꯨꯅꯦ, ꯃꯥꯅꯗꯤ ꯅꯨꯡꯁꯤꯗꯦ꯫ ꯍꯧꯖꯤꯛꯁꯨ ꯑꯩ ꯃꯉꯣꯟꯗ ꯁꯤꯟꯅꯒꯦ꯫ ꯃꯥꯅꯁꯨ ꯅꯪꯕꯨ ꯅꯨꯡꯁꯤ ꯍꯥꯏꯅ ꯑꯩꯒꯤ ꯏꯐꯝꯗꯒꯤ ꯅꯪꯕꯨ ꯊꯝꯕꯤꯔꯝꯃꯣ ꯍꯥꯏꯅ ꯍꯥꯏꯍꯜꯂꯣ꯫" "ꯏꯃꯥꯒꯤ ꯏꯕꯦꯝꯃ, ꯏꯆꯥꯒꯤ ꯑꯄꯥꯝꯕ ꯏꯃꯥ ꯈꯪꯉꯤꯅꯦ꯫ ꯑꯗꯨꯕꯨ ꯃꯤꯅ ꯅꯪꯕꯨ ꯀꯩꯁꯨ ꯈꯟꯕꯤꯗꯦꯅꯦ ꯅꯪꯕꯣ꯫ ꯂꯥꯛꯑꯣ, ꯆꯠꯁꯤ ꯂꯥꯛꯑꯣ, ꯆꯠꯁꯤ ꯂꯥꯛꯑꯣ ꯍꯥꯏꯕꯅꯦ꯫" ꯏꯕꯦꯝꯆꯥꯅ ꯃꯆꯥꯕꯨ ꯆꯤꯡꯗꯨꯅ ꯄꯨꯈꯤꯕ ꯑꯗꯣ ꯇꯝꯐꯥ ꯃꯃꯤꯠꯇꯒꯤ ꯃꯄꯤ ꯇꯥꯅ ꯌꯦꯡꯍꯧꯏ꯫ ꯃꯥ ꯃꯆꯥꯅꯨꯄꯥꯕꯨ ꯍꯦꯟꯅ ꯍꯦꯟꯅ ꯋꯥꯔꯧꯕ ꯍꯦꯜꯂꯛꯂꯤ꯫ ꯋꯥ ꯑꯃ ꯐꯥꯎꯕ ꯍꯥꯏꯔꯝꯗꯅ ꯏꯃꯨꯡꯗ ꯆꯪꯈ꯭ꯔꯦ꯫ ꯆꯤꯡꯂꯦꯟ ꯍꯧꯖꯤꯛꯇ ꯊꯣꯏꯕꯤꯒꯤ ꯁꯛꯐꯝꯕꯨ ꯃꯃꯤꯠ ꯃꯃꯥꯡꯗ ꯆꯤꯡꯁꯤꯟꯗꯨꯅ ꯍꯟꯖꯤꯟ ꯍꯟꯖꯤꯟ ꯊꯣꯏꯕꯤꯒꯤ ꯄꯤꯔꯥꯡꯅ ꯆꯣꯠꯂꯕ ꯃꯥꯏꯊꯣꯡꯅ ꯃꯥꯕꯨ ꯅꯨꯡꯁꯤꯅ ꯌꯦꯡꯗꯨꯅ ꯍꯥꯏꯔꯝꯕꯁꯤꯡ ꯑꯗꯨ ꯅꯤꯡꯁꯤꯡꯂꯛꯂꯦ꯫ ꯑꯍꯥꯟꯕ ꯑꯣꯏꯅ ꯊꯣꯏꯕꯤꯒꯤꯗꯃꯛ ꯆꯤꯡꯂꯦꯟꯒꯤ ꯊꯃꯣꯏꯗ ꯃꯃꯤ ꯑꯃ ꯇꯥꯔꯛꯂꯦ꯫ ꯊꯣꯏꯕꯤꯅ ꯆꯠꯈꯤꯕ ꯃꯥꯏꯀꯩ ꯑꯗꯨꯗ ꯅꯨꯡꯉꯥꯏꯇꯅ ꯌꯦꯡꯗꯨꯅ ꯂꯩꯍꯧꯏ꯫ ꯃꯇꯝꯅ ꯁꯨꯝ ꯍꯧꯈꯤꯕꯅ ꯅꯣꯡꯃ ꯅꯤꯅꯤ ꯑꯃꯁꯨ ꯍꯧꯈ꯭ꯔꯦ꯫ ꯇꯝꯐꯥꯗꯨ ꯃꯥꯡꯒꯣꯜ ꯗꯥꯔꯤ ꯑꯗꯨꯗ ꯃꯈꯣꯡ ꯌꯥꯟꯊꯗꯨꯅ ꯅꯨꯡꯉꯥꯏꯇꯅ ꯐꯝꯂꯤꯉꯩ ꯆꯤꯡꯂꯦꯟ ꯊꯣꯛꯂꯛꯇꯨꯅ ꯍꯪꯂꯛꯏ꯫ "ꯏꯃꯥ, ꯀꯩꯗꯧꯔꯦ? ꯁꯤꯗ ꯅꯨꯡꯉꯥꯏꯇꯅ ꯐꯝꯂꯤꯗꯤ?" ꯇꯝꯐꯥ ꯈꯨꯝꯂꯛꯇꯦ꯫ ꯉꯍꯥꯟ ꯊꯣꯏꯕꯤ ꯂꯥꯛꯂꯝꯕ ꯅꯨꯃꯤꯠꯇꯒꯤ ꯃꯆꯥꯅ ꯀꯧꯕ ꯉꯥꯡꯕ ꯑꯃꯠꯇ ꯈꯨꯝꯗ꯭ꯔꯤ ꯃꯥ꯫ ꯃꯆꯥꯗ ꯇꯁꯦꯡꯅ ꯋꯥꯔꯧꯔꯦ꯫ ꯑꯃꯨꯛ ꯍꯟꯖꯤꯟꯅ ꯀꯧꯔꯛꯏ ꯆꯤꯡꯂꯦꯟꯅ꯫ "ꯏꯃꯥ, ꯀꯩꯗꯧꯔꯒꯦ ꯍꯥꯏꯕꯅꯤ?" ꯍꯟꯗꯛꯇꯤ ꯇꯞꯅ ꯈꯨꯝꯂꯛꯏ꯫ "ꯊꯣꯏꯕꯤꯗꯣ ꯌꯥꯝ ꯀꯞꯍꯧꯏ꯫ ꯃꯃꯥꯅꯁꯨ ꯅꯪꯕꯨ ꯌꯥꯝ ꯋꯥꯔꯧꯅ ꯁꯣꯜꯍꯧꯏ꯫ ꯑꯩꯁꯦ ꯀꯌꯥꯗ ꯃꯄꯣꯛ ꯊꯤꯈ꯭ꯔꯕ꯫ ꯑꯩꯅ ꯍꯦꯛ ꯄꯣꯛꯆꯕ ꯏꯆꯥꯅꯕꯨ ꯑꯁꯨꯛ ꯊꯃꯣꯏ ꯀꯟꯕ, ꯑꯁꯨꯛ ꯃꯤꯅꯨꯡꯁꯤ ꯈꯪꯗꯕ꯫" ꯑꯁꯤ ꯍꯥꯏꯔꯒ ꯇꯝꯐꯥꯗꯨ ꯃꯄꯤ ꯃꯔꯤꯛ ꯑꯃ ꯇꯞꯅ ꯁꯤꯟꯊꯔꯛꯏ꯫ ꯃꯃꯥꯒꯤ ꯃꯇꯧ ꯎꯕꯗ ꯆꯤꯡꯂꯦꯟꯗꯨ ꯅꯨꯡꯉꯥꯏꯇꯅ ꯃꯃꯥꯏ ꯅꯥꯀꯜ ꯑꯃꯗ ꯑꯣꯟꯊꯣꯛꯂꯒ ꯈꯨꯝꯂꯛꯏ꯫ "ꯏꯃꯥ, ꯅꯆꯥꯕꯨ ꯏꯃꯥꯅ ꯑꯗꯨꯛ ꯐꯠꯇꯅ ꯈꯟꯕꯗꯤ ꯂꯥꯟꯈꯔꯦ꯫ ꯅꯆꯥꯁꯨ ꯊꯃꯣꯏ ꯄꯥꯜꯂꯤ꯫ ꯑꯩꯁꯨ ꯊꯣꯏꯕꯤꯕꯨ ꯅꯨꯡꯁꯤ, ꯏꯃꯥ꯫ ꯑꯗꯨꯕꯨ ꯅꯆꯥꯅ ꯃꯥꯕꯨ ꯃꯁꯛ ꯈꯪꯂꯛꯄꯗ ꯃꯥꯕꯨ ꯅꯨꯡꯁꯤꯔꯛꯄꯁꯦ ꯃꯇꯝ ꯈꯤꯇꯪ ꯊꯦꯡꯈ꯭ꯔꯦ, ꯏꯃꯥ꯫" ꯃꯃꯥꯗꯨ ꯃꯆꯥꯗ ꯍꯔꯥꯎꯅ ꯌꯦꯡꯗꯨꯅ ꯁꯨꯝꯅ ꯍꯥꯏꯔꯛꯏ꯫ "ꯀꯔꯤꯒꯤ ꯃꯇꯝ ꯍꯦꯟꯗꯧꯔꯤꯕꯅꯣ? ꯍꯦꯟꯗꯦ꯫ ꯏꯕꯨꯡꯉꯣ, ꯍꯧꯖꯤꯛꯁꯨ ꯅꯅꯦ ꯏꯕꯦꯝꯆꯥꯅ ꯅꯆꯥꯅꯕꯨ ꯌꯥꯔꯕꯗꯤ ꯏꯆꯥꯁꯦ ꯄꯨꯗꯨꯅ ꯆꯠꯈꯣ, ꯂꯨꯍꯣꯡꯕ ꯀꯥꯏꯔꯕꯁꯨꯅꯦ ꯑꯩ ꯀꯔꯤꯁꯨ ꯆꯤꯡꯅꯗꯦ ꯍꯥꯏꯗꯅ ꯍꯥꯏꯍꯧꯋꯤꯅꯦ ꯏꯕꯨꯡꯉꯣ ꯅꯪꯕꯣ꯫" "ꯍꯥ? ꯑꯁꯦꯡꯕꯒꯤꯔꯣ ꯏꯃꯥ? ꯑꯗꯨꯗꯤ ꯑꯩ ꯆꯠꯂꯒꯦ꯫ ꯏꯃꯥ, ꯍꯣꯔꯦꯟ ꯊꯣꯏꯕꯤ ꯑꯩꯈꯣꯏꯅꯤꯒꯤ ꯆꯥꯛ ꯍꯥꯞꯂꯝꯃꯨꯀꯣ ꯏꯃꯥ꯫" ꯇꯝꯐꯥ ꯅꯣꯛꯇꯨꯅ ꯊꯃꯣꯏ ꯄꯦꯟꯅ ꯃꯆꯥꯕꯨ ꯌꯦꯡꯍꯧꯏ꯫ ꯑꯁꯣꯝꯗꯁꯨ ꯊꯣꯏꯕꯤꯍꯣꯏꯗ ꯆꯤꯡꯂꯦꯟꯗꯨ ꯍꯦꯛꯇ ꯐꯣꯡꯅ ꯆꯪꯂꯛꯏ꯫ ꯏꯕꯦꯝꯆꯥꯗ ꯍꯥꯏꯔꯛꯏ꯫ "ꯏꯅꯦ, ꯊꯣꯏꯕꯤꯕꯨ ꯂꯩꯇꯕ꯭ꯔꯣ?" ꯏꯕꯦꯝꯆꯥꯗꯨ ꯁꯥꯎꯅ ꯍꯥꯏꯔꯛꯏ꯫ "ꯀꯩꯒꯤꯅꯣ? ꯏꯆꯥꯕꯨ ꯑꯃꯨꯛ ꯄꯦꯟꯗꯗꯅ ꯌꯨꯝꯗ ꯑꯃꯨꯛ ꯆꯩꯕ ꯂꯥꯛꯂꯤꯕ꯭ꯔꯣ?" "ꯅꯠꯇꯦ ꯏꯅꯦ, ꯋꯥ ꯑꯝꯇ ꯍꯥꯏꯒꯦ ꯇꯧꯕꯅꯤ꯫ ꯑꯩ ꯀꯣꯟꯊꯣꯡꯗ ꯉꯥꯏꯔꯝꯒꯦ, ꯑꯃꯨꯛꯇ ꯊꯣꯛꯍꯟꯕꯤꯔꯛꯑꯣ꯫ ꯋꯥ ꯑꯃꯈꯛꯇꯪ ꯍꯥꯏꯔꯝꯒꯦ ꯇꯧꯕꯅꯤ ꯏꯅꯦ꯫" ꯊꯣꯏꯕꯤꯁꯨ ꯃꯃꯥꯅ ꯆꯤꯡꯂꯦꯟ ꯂꯥꯛꯑꯦ ꯍꯥꯏꯕꯗ ꯋꯥꯈꯜ ꯏꯃꯥꯡ ꯃꯥꯡꯅ ꯊꯣꯔꯛꯏ꯫ ꯆꯤꯡꯂꯦꯟꯗꯨ ꯊꯣꯏꯕꯤ ꯎꯕꯗ ꯅꯨꯡꯉꯥꯏꯇꯅ ꯌꯦꯡꯂꯒ ꯃꯈꯨꯠ ꯇꯥꯞ ꯄꯥꯏꯗꯨꯅ ꯆꯤꯡꯗꯨꯅ ꯄꯨꯈ꯭ꯔꯦ꯫ ꯋꯥ ꯑꯝꯇ ꯍꯥꯏꯗꯅ ꯆꯤꯡꯂꯦꯟꯅ ꯇꯧꯔꯛꯏꯕ ꯑꯗꯨꯗ ꯊꯣꯏꯕꯤꯁꯨ ꯏꯉꯛ ꯉꯛꯅ ꯃꯇꯨꯡ ꯏꯜꯂꯤ꯫ ꯉꯥꯏꯍꯥꯛꯀꯤ ꯃꯇꯨꯡ ꯃꯌꯨꯝ ꯌꯧꯔꯦ꯫ ꯆꯤꯡꯂꯦꯟꯗꯨ ꯃꯈꯣꯏꯒꯤ ꯁꯨꯃꯥꯡ ꯌꯧꯕꯒ ꯊꯣꯏꯕꯤꯒꯤ ꯃꯈꯨꯠꯇꯨ ꯊꯥꯗꯣꯔꯛꯏ꯫ ꯑꯗꯨꯒ ꯃꯃꯥꯕꯨ ꯀꯧꯏ, ꯏꯃꯨꯡꯂꯣꯝꯗ ꯑꯣꯟꯁꯤꯟꯗꯨꯅ꯫ "ꯏꯃꯥ! ꯏꯃꯥ! ꯑꯩꯈꯣꯏ ꯂꯥꯛꯑꯦ!" ꯇꯝꯐꯥꯅ ꯍꯔꯥꯎꯅ, "ꯍꯩꯃꯥ, ꯅꯈꯣꯏ ꯂꯥꯛꯑꯕ꯭ꯔꯣ? ꯊꯣꯏꯕꯤ, ꯂꯥꯛꯑꯣ!" ꯊꯣꯏꯕꯤꯗꯨ ꯍꯧꯖꯤꯛꯁꯨ ꯏꯉꯥꯎ ꯉꯥꯎꯔꯤ꯫ ꯆꯤꯡꯂꯦꯟꯅ ꯀꯔꯤꯁꯨ ꯍꯥꯏꯗꯕꯅ ꯉꯛꯅ ꯍꯪꯂꯛꯏ, "ꯏꯅꯦ, ꯀꯩꯒꯤꯅꯣ ꯑꯩꯕꯨ ꯗꯥ ꯆꯤꯡꯂꯦꯟꯅ ꯁꯤꯗ ꯄꯨꯔꯛꯏꯁꯤꯕꯣ?" ꯇꯝꯐꯥꯗꯨ ꯃꯆꯥꯗ ꯉꯛꯅ ꯌꯦꯡꯂꯒ ꯍꯥꯏꯔꯛꯏ, "ꯀꯩꯅꯣ ꯆꯤꯡꯂꯦꯟ, ꯅꯪꯕꯨ ꯊꯣꯏꯕꯤꯗ ꯀꯔꯤꯁꯨ ꯍꯥꯏꯗ꯭ꯔꯕ꯭ꯔꯣ?" ꯆꯤꯡꯂꯦꯟꯁꯨ ꯅꯣꯛꯐꯦꯠ ꯇꯧꯅ ꯈꯨꯝꯂꯛꯏ, "ꯏꯃꯥ, ꯑꯃꯨꯛ ꯍꯥꯏꯗꯅ ꯂꯩꯔꯗꯤ ꯃꯥꯅ ꯑꯃꯨꯛ ꯌꯥꯔꯛꯇ꯭ꯔꯗꯤ ꯍꯥꯏꯗꯅ ꯌꯨꯝꯗ ꯑꯣꯏꯅ ꯍꯥꯏꯔꯒꯦꯅ ꯆꯤꯡꯂꯒ ꯍꯦꯛꯇ ꯀꯔꯤꯝꯇ ꯍꯥꯏꯗꯅ ꯄꯨꯔꯛꯄ꯫" ꯇꯝꯐꯥ ꯅꯣꯛꯊꯣꯔꯛꯏ, ꯑꯗꯨꯒ ꯃꯆꯥꯗ ꯆꯩꯔꯛꯏ, "ꯍꯥꯏ, ꯑꯉꯥꯎꯕ! ꯑꯗꯨꯅꯅꯤꯗꯅ ꯏꯃꯧꯁꯦ ꯏꯉꯥꯎ ꯉꯥꯎꯏ ꯈꯜꯂꯤꯕꯁꯤꯗꯤ꯫ ꯃꯁꯤꯗꯤ!" ꯇꯝꯐꯥꯗꯨ ꯊꯣꯏꯕꯤꯗ ꯑꯃꯨꯛ ꯅꯨꯡꯁꯤꯅ ꯑꯣꯟꯁꯤꯜꯂꯛꯇꯨꯅ ꯑꯃꯨꯛ ꯍꯥꯏꯔꯛꯏ, "ꯏꯕꯦꯝꯃ ꯊꯣꯏꯕꯤ, ꯏꯆꯥꯅ ꯅꯪꯕꯨ ꯌꯨꯝ ꯑꯁꯤꯒꯤ ꯃꯧ ꯑꯣꯏꯍꯜꯂꯒꯅꯤ ꯍꯥꯏꯗꯅ ꯅꯪꯕꯨ ꯂꯧꯔꯨꯅꯤ ꯍꯥꯏꯗꯅ ꯆꯠꯈ꯭ꯔꯤꯕꯅꯤ꯫ ꯏꯆꯥ ꯑꯉꯥꯎꯕꯁꯤꯅ ꯏꯆꯥꯗ ꯂꯥꯟꯈꯤꯕꯁꯤꯡꯗꯣ ꯏꯃꯥꯅ ꯏꯆꯥꯒꯤ ꯃꯍꯨꯠ ꯁꯤꯟꯗꯨꯅ ꯂꯥꯜꯂꯦ, ꯉꯥꯛꯄꯤꯌꯨ ꯍꯥꯏꯖꯔꯤ ꯏꯕꯦꯝꯃ꯫" ꯋꯥꯍꯩꯗꯨ ꯇꯥꯕꯗ ꯊꯣꯏꯕꯤꯗꯨ ꯇꯧꯐꯝ ꯈꯪꯗꯅ ꯆꯤꯡꯂꯦꯟꯗ ꯌꯦꯡꯂꯛꯏ꯫ ꯍꯔꯥꯎꯃꯟꯕꯒ ꯊꯥꯖꯗꯕꯒꯅ ꯋꯥ ꯉꯥꯡꯕ ꯐꯥꯎꯕ ꯊꯣꯛꯈꯤꯗ꯭ꯔꯦ ꯊꯣꯏꯕꯤꯗꯨ꯫ ꯀꯞꯅꯣꯛ ꯇꯧꯗꯨꯅ ꯍꯥꯏꯔꯛꯏ, "ꯏꯅꯦ, ꯑꯁꯦꯡꯕꯔꯣ ꯍꯥꯏꯔꯤꯁꯤꯕꯣ? ꯗꯥ ꯆꯤꯡꯂꯦꯟꯅ ꯑꯩꯕꯨ ꯅꯨꯡꯁꯤꯕꯤꯔꯕꯣ ꯏꯅꯦ?" ꯍꯥꯏꯅ ꯍꯥꯏꯅ ꯊꯣꯏꯕꯤꯗꯨ ꯀꯞꯂꯛꯂꯦ꯫ ꯃꯄꯨꯛꯅꯤꯡ ꯍꯦꯟꯅ ꯅꯨꯡꯁꯤꯈ꯭ꯔꯦ꯫ ꯃꯥꯒꯤ ꯃꯇꯧꯕꯨ ꯉꯥꯏꯍꯥꯛ ꯌꯦꯡꯂꯝꯗꯨꯅ ꯊꯦꯝꯖꯤꯟꯕ ꯑꯣꯏꯅ ꯐꯥꯒꯤ ꯇꯧꯔꯛꯏ꯫ "ꯅꯪꯒꯤ ꯏꯅꯦꯗꯣ ꯏꯃꯥ ꯍꯥꯏꯗꯧꯅꯤꯅꯦꯍꯦ ꯅꯨꯄꯤ꯫ ꯌꯥꯔꯦ, ꯈꯔ ꯀꯞꯄꯗꯤ꯫ ꯂꯨꯍꯣꯡꯕꯗ ꯀꯞꯅꯅꯕ ꯈꯔ ꯈꯥꯛꯑꯣ ꯌꯥꯔꯦ꯫ ꯂꯨꯍꯣꯡꯕ ꯍꯥꯏꯗꯤ ꯅꯪꯒꯤ ꯑꯃꯗꯨꯒ ꯅꯠꯇꯦꯀꯣ, ꯑꯩꯒꯅꯤ ꯍꯥꯏꯔꯤꯁꯦ꯫" ꯊꯣꯏꯕꯤꯗꯨ ꯍꯧꯖꯤꯛꯇ ꯃꯣꯃꯣꯟ ꯅꯣꯛꯂꯛꯏ꯫ ꯃꯥꯒꯤ ꯌꯥꯇꯣꯟ ꯍꯥꯏꯔꯞ ꯎꯍꯟꯕꯤ ꯃꯤꯅꯣꯛꯇꯨꯅꯤ꯫ ꯅꯣꯡ ꯉꯥꯜꯂꯦ꯫ ꯄꯥꯎ ꯍꯥꯏꯗꯣꯛꯄ ꯆꯠꯂꯨꯕ ꯑꯍꯜꯁꯤꯡꯗꯨ ꯆꯤꯡꯂꯦꯟꯈꯣꯏꯒꯤ ꯃꯥꯡꯒꯣꯟꯗ ꯐꯝꯂꯤ꯫ ꯅꯣꯛ ꯅꯣꯛꯇꯅ ꯋꯥꯔꯤ ꯇꯝꯂꯤ ꯇꯝꯐꯥꯅ꯫ "ꯌꯥꯝ ꯅꯨꯡꯉꯥꯏꯔꯦꯗ꯫ ꯑꯩꯗꯤ ꯃꯃꯥꯗꯨꯅ ꯁꯥꯎꯗꯅ ꯏꯟꯊꯣꯛꯄꯤꯔꯛꯑꯗ꯭ꯔꯥ ꯍꯥꯏꯗꯅ ꯈꯜꯂꯨꯔꯤꯕꯅꯤ꯫" ꯑꯍꯜ ꯑꯃꯅ ꯑꯃꯨꯛ ꯍꯥꯏꯔꯛꯏ꯫ ꯑꯩꯁꯨꯅꯤꯅꯦ ꯇꯝꯐꯥ, ꯅꯪꯅ ꯃꯃꯥꯡ ꯂꯩꯀꯥꯏꯒꯤ ꯏꯕꯦꯝꯆꯥꯒꯤ ꯃꯆꯥꯅꯨꯄꯤꯗꯨ ꯅꯆꯥꯅꯨꯄꯥꯅ ꯆꯦꯜꯂꯛꯑꯦ, ꯄꯥꯎ ꯍꯥꯏꯗꯣꯛꯄ ꯆꯠꯄꯤꯌꯨ ꯍꯥꯏꯕꯗꯨꯗ, ꯑꯁ, ꯂꯣꯏꯔꯦꯗꯅ, ꯃꯤꯒꯤ ꯃꯆꯥ ꯂꯨꯍꯣꯡꯒꯗꯕ ꯀꯨꯏꯗ꯭ꯔꯕꯩꯗꯨꯕꯨ ꯆꯦꯟꯕꯒꯤ ꯄꯥꯎ ꯍꯥꯏꯗꯣꯛꯄ ꯆꯠꯇꯧꯔꯤꯕ ꯍꯥꯏꯗꯅ꯫ ꯅꯪꯒꯤ ꯊꯕꯛꯅꯤ, ꯍꯦꯛ ꯍꯨꯟꯗꯣꯛꯂꯝꯕꯁꯨ ꯅꯨꯡꯉꯥꯏꯇ꯫ ꯑꯩꯗꯤꯅꯦ, ꯑꯗꯨꯝ ꯍꯣꯔꯦꯟ ꯁꯤꯕꯗ ꯁꯣꯏꯗ꯭ꯔꯕꯅꯦ ꯍꯥꯏꯗꯅꯅꯦ, ꯀꯅꯥꯒꯤ ꯃꯤꯉꯣꯟꯗ ꯇꯣꯟꯈꯤꯕ ꯁꯦꯟꯗꯣꯏ ꯅꯨꯡꯗꯣꯏ ꯃꯃꯥꯗ ꯃꯁꯤꯡ ꯍꯥꯏꯔꯝꯂꯤꯕꯅꯤꯅꯦ꯫ ꯑꯗꯒꯤ ꯑꯩꯒꯤ ꯁꯦꯜꯂꯣꯠꯐꯝ ꯐꯥꯎꯕ ꯍꯥꯏꯗꯣꯛꯂꯝꯃꯤꯕꯅꯤꯅꯦ꯫" ꯑꯁꯤ ꯍꯥꯏꯔꯒ ꯑꯍꯟꯗꯨ ꯅꯣꯛꯂꯛꯏ꯫ ꯇꯝꯐꯥꯁꯨ ꯑꯍꯟꯗꯨꯒꯤ ꯋꯥꯔꯤ ꯑꯗꯨꯗ ꯃꯕꯨꯛ ꯄꯥꯏꯗꯨꯅ ꯅꯣꯛꯏ꯫ ꯉꯁꯥꯏꯗꯒꯤ ꯊꯣꯡꯖꯤꯟ ꯃꯔꯨꯝꯗ ꯋꯥꯔꯤ ꯇꯥꯔꯝꯕ ꯊꯣꯏꯕꯤꯁꯨ ꯃꯁꯥꯒꯤ ꯈꯔ ꯅꯣꯛꯄꯒ ꯇꯟꯗꯕꯒ ꯃꯈꯥꯗ ꯒꯤꯠ ꯐꯝꯊꯗꯨꯅ ꯅꯣꯛꯈ꯭ꯔꯦ꯫ ꯇꯝꯐꯥꯅ, "ꯊꯣꯏꯕꯤ, ꯀꯩꯗꯧꯔꯦ? ꯅꯪꯁꯨ ꯅꯪ ꯈꯨꯔꯥꯒꯤ ꯋꯥꯔꯤꯗꯨ ꯇꯥꯍꯧꯕ꯭ꯔꯣ?" ꯊꯣꯏꯕꯤꯁꯨ ꯇꯥꯍꯧꯏ ꯍꯥꯏꯕꯒꯤ ꯃꯑꯣꯡꯗ ꯃꯀꯣꯛꯇꯨ ꯅꯣꯝꯗꯨꯅ ꯎꯠꯂꯤ꯫ ꯑꯗꯨꯒ ꯃꯄꯤꯒ ꯇꯥꯗꯨꯅ ꯅꯣꯛꯈ꯭ꯔꯦ꯫ ꯆꯤꯡꯂꯦꯟꯁꯨ ꯏꯃꯨꯡꯗꯒꯤ ꯊꯣꯛꯂꯛꯄꯗꯨ ꯎꯔꯦ꯫ ꯃꯃꯥꯒꯤ ꯃꯇꯧꯅꯤ, ꯊꯣꯏꯕꯤꯒꯤ ꯃꯇꯧꯅꯤ꯫ ꯑꯍꯟꯁꯤꯡꯗꯨꯒꯤ ꯃꯃꯥꯡꯗ ꯏꯀꯥꯏꯗꯨꯅ ꯊꯣꯏꯕꯤꯗꯨ ꯃꯈꯨꯠ ꯄꯥꯏꯗꯨꯅ ꯆꯤꯡꯗꯨꯅ ꯄꯨꯁꯤꯟꯈ꯭ꯔꯦ ꯃꯈꯣꯏꯒꯤ ꯀꯥꯗ꯫ ꯆꯤꯡꯂꯦꯟꯅ, "ꯀꯩꯅꯣ ꯊꯣꯏꯕꯤ, ꯅꯪꯅ ꯑꯍꯟꯁꯤꯡꯗꯨꯒꯤ ꯃꯃꯥꯡꯗ ꯇꯧꯔꯤꯗꯨꯕꯣ? ꯅꯪ ꯍꯥꯟꯅꯒꯤ ꯃꯊꯣꯡ ꯆꯥꯗꯕꯤꯗꯣ ꯍꯧꯖꯤꯛꯁꯨ ꯍꯟꯗꯦꯅꯦ ꯍꯥ? ꯏꯃꯥꯒ ꯅꯪꯒ ꯆꯞ ꯃꯥꯟꯅꯔꯗꯅ ꯅꯪꯀꯣ꯫" ꯊꯣꯏꯕꯤꯗꯨ ꯃꯥꯅ ꯅꯣꯛꯄꯒꯤ ꯃꯔꯝꯗꯨ ꯃꯄꯨꯔꯣꯏꯕꯗ ꯂꯤꯔꯒ ꯇꯥꯍꯜꯂꯤ꯫ ꯆꯤꯡꯂꯦꯟꯁꯨ ꯊꯣꯏꯕꯤꯒꯤ ꯋꯥꯔꯤꯗꯨ ꯂꯣꯏꯔꯛꯄꯗ ꯃꯥꯅ ꯍꯦꯟꯅ ꯁꯥꯊꯤꯅ ꯅꯣꯛꯈ꯭ꯔꯦ꯫ "ꯀꯩꯅꯣꯅꯦ ꯍꯥꯏꯁꯤꯕꯣ, ꯈꯨꯔꯥ ꯏꯕꯣꯍꯟꯅꯕꯣ?" "ꯍꯣꯏ ꯃꯤ, ꯑꯗꯨꯗꯅꯦ ꯑꯩꯅ ꯅꯣꯛꯏꯗꯣ꯫ ꯃꯥꯗꯤ ꯑꯩꯈꯣꯏꯔꯣꯝꯒꯤ ꯃꯤꯅ ꯍꯥꯠꯈ꯭ꯔꯅꯤ ꯍꯥꯏꯕꯒꯤ ꯃꯑꯣꯡꯗ ꯌꯥꯝ ꯊꯥꯖꯅ ꯆꯠꯂꯨꯔ ꯃꯥꯜꯂꯦ꯫" ꯆꯤꯡꯂꯦꯟꯁꯨ ꯑꯁ ꯍꯥꯏꯔꯒ ꯃꯕꯨꯛ ꯄꯥꯏꯔꯒ ꯅꯣꯛꯈ꯭ꯔꯦ꯫ ꯃꯇꯝꯗꯤ ꯁꯨꯝ ꯍꯧꯈꯤꯕꯅ ꯊꯣꯏꯕꯤꯒ ꯆꯤꯡꯂꯦꯟꯒꯁꯨ ꯂꯨꯍꯣꯡꯈ꯭ꯔꯦ꯫ ꯇꯝꯐꯥꯅ, "ꯍꯥꯏ, ꯆꯤꯡꯂꯦꯟ!" "ꯇꯥꯔꯤ ꯏꯃꯥ, ꯀꯩꯗꯧꯔꯒꯦ?" "ꯆꯥꯛꯀꯧꯕꯁꯤꯅ ꯃꯤ ꯀꯌꯥ ꯀꯔꯝꯍꯥꯏꯅ ꯇꯧꯁꯦꯕ? ꯅꯪꯒꯤ ꯅꯃꯥꯟꯅꯕꯅ ꯀꯅꯥ ꯀꯅꯥ ꯍꯥꯏꯒꯗꯧꯔꯤꯕ? ꯈꯔ ꯉꯟꯅ ꯅꯨꯄꯤ ꯃꯌꯨꯝꯗ ꯃꯔꯣꯟꯗꯣ ꯍꯥꯏꯈꯤꯒꯗꯧꯔꯤꯕꯅꯤ꯫" "ꯑꯩꯒꯤꯗꯤ ꯌꯥꯝ ꯍꯥꯏꯗ꯭ꯔꯤ ꯏꯃꯥ꯫ ꯑꯩꯈꯣꯏ ꯁꯣꯝꯒꯤ ꯆꯠꯀꯗꯧꯕ ꯃꯤꯗꯣ ꯀꯌꯥꯅꯣ ꯍꯥꯏꯗꯣ ꯏꯅꯦꯗ ꯏꯃꯥꯅ ꯈꯔ ꯈꯪꯍꯟꯈ꯭ꯔꯣ꯫" "ꯍꯣ, ꯐꯔꯦ, ꯐꯔꯦ꯫ ꯑꯗꯣ ꯏꯕꯦꯝꯃ ꯊꯣꯏꯕꯤꯗꯤ ꯎꯗꯦ, ꯀꯔꯣꯝꯗ ꯂꯩꯈ꯭ꯔꯦ? ꯃꯥꯕꯨ ꯀꯔꯤ ꯑꯋꯥꯠ ꯑꯄꯥ ꯂꯩꯒꯦ ꯍꯥꯏꯗꯣ ꯅꯪꯅ ꯈꯔ ꯑꯃꯨꯛꯇ ꯍꯪꯕꯤꯔꯛꯎ꯫" "ꯀꯩꯁꯨ ꯂꯩꯇ꯭ꯔꯦ ꯍꯥꯏꯕꯅꯦ꯫ ꯑꯗꯨꯗꯤ ꯏꯃꯥ, ꯑꯩꯁꯨ ꯊꯕꯛ ꯉꯥꯏꯍꯥꯛꯇ ꯆꯠꯊꯣꯛꯂꯨꯈꯤꯒꯦ꯫" "ꯀꯔꯤꯅꯣ ꯏꯕꯨꯡꯉꯣ? ꯃꯉꯥꯅꯤ ꯆꯥꯛꯀꯧꯕꯁꯤꯗꯗꯤ ꯂꯣꯏꯁꯤꯟꯈꯤꯁꯤꯅꯦ꯫ ꯅꯪꯒꯤ ꯊꯕꯛꯇꯣ ꯆꯠꯂꯨꯈꯤꯅꯨ꯫ ꯃꯤꯅ ꯅꯣꯛꯈꯤꯕ ꯇꯥꯔꯦꯅꯦ ꯅꯪꯕꯣ꯫" "ꯑꯁ, ꯏꯃꯥ, ꯀꯅꯥꯅ ꯀꯔꯤ ꯍꯥꯏꯒꯗꯧꯔꯤꯒꯦ? ꯏꯁꯥꯒꯤ ꯊꯕꯛ ꯆꯠꯆꯕꯗ ꯃꯤꯋꯥ ꯄꯥꯝꯕ, ꯃꯤꯋꯥ ꯉꯥꯡꯅꯕ ꯃꯈꯣꯏꯅ ꯍꯥꯏꯔꯒ ꯏꯃꯥꯅ ꯏꯀꯥꯏꯔꯨꯅꯨ꯫ ꯑꯩ ꯆꯠꯂꯦꯀꯣ, ꯏꯃꯥ꯫" ꯃꯇꯝꯗꯤ ꯁꯨꯝ ꯍꯧꯈ꯭ꯔꯦ꯫ ꯆꯤꯡꯂꯦꯟ ꯑꯃꯗꯤ ꯊꯣꯏꯕꯤꯒꯤ ꯂꯨꯍꯣꯡꯕ ꯑꯃꯗꯤ ꯃꯉꯥꯅꯤ ꯆꯥꯛꯀꯧꯕ ꯊꯕꯛ ꯊꯧꯔꯝꯁꯤꯡ ꯂꯣꯏꯁꯤꯟꯈ꯭ꯔꯦ꯫ ꯅꯣꯡꯃꯒꯤ ꯅꯨꯃꯤꯠ ꯑꯃꯅꯤ꯫ ꯃꯇꯝꯗꯨ ꯏꯉꯥꯒꯤ ꯅꯣꯡ ꯑꯃꯨꯛ ꯍꯥꯡꯉꯤ, ꯑꯃꯨꯛ ꯖꯝ ꯖꯝ ꯆꯨꯏ ꯇꯧꯕ ꯃꯇꯝꯅꯤ꯫ ꯊꯣꯏꯕꯤꯗꯨ ꯊꯥ ꯂꯦꯞꯄꯦ, ꯃꯁꯥ ꯑꯔꯨꯝꯕ ꯑꯗꯨꯒ ꯁꯨꯃꯥꯡ ꯃꯆꯤ ꯑꯗꯨꯗ ꯅꯣꯡ ꯇꯥꯈ꯭ꯔꯒ ꯍꯥꯡꯈꯤꯕꯒꯤ ꯏꯁꯪ ꯀꯥꯔꯤ ꯀꯥꯔꯤ ꯇꯧꯕ ꯃꯐꯝ ꯑꯗꯨꯗ ꯃꯣꯜꯂꯤ ꯃꯣꯜꯂꯤ ꯄꯨꯈ꯭ꯔꯤꯗꯒꯤ ꯏꯁꯤꯡ ꯁꯣꯛꯂꯨꯔꯒ ꯂꯥꯛꯄꯅꯤ꯫ ꯏꯁꯪꯗꯨꯗ ꯅꯥꯟꯗꯨꯅ ꯃꯕꯨꯛꯅ ꯎꯞꯁꯤꯟꯗꯨꯅ ꯇꯥꯈ꯭ꯔꯦ꯫ ꯊꯣꯏꯕꯤꯗꯨ ꯀꯟꯅ ꯂꯥꯎꯏ, "ꯏꯃꯥ!" ꯊꯣꯏꯕꯤꯅ ꯂꯥꯎꯈꯤꯕ ꯑꯗꯨ ꯇꯥꯗꯨꯅ ꯇꯝꯐꯥꯗꯨ ꯆꯦꯟꯊꯣꯔꯛꯏ꯫ ꯆꯤꯡꯂꯦꯟꯁꯨ ꯃꯃꯥꯒꯤ ꯃꯇꯨꯡꯗ ꯇꯥꯟꯅꯔꯛꯏ꯫ ꯃꯈꯣꯏꯅ ꯃꯄꯥꯟ ꯌꯧꯔꯛꯄꯗ ꯎꯔꯦ, ꯊꯣꯏꯕꯤꯅ ꯁꯨꯃꯥꯡ ꯃꯌꯥꯏꯗ ꯎꯞꯁꯤꯟꯗꯨꯅ ꯇꯨꯔꯝꯕ ꯑꯗꯨ꯫ ꯇꯝꯐꯥ ꯄꯥꯈꯠꯅ, "ꯊꯣꯏꯕꯤ! ꯑꯩꯃꯥ! ꯁꯣꯛꯄ꯭ꯔꯣ? ꯏꯕꯨꯡꯉꯣ! ꯏꯕꯦꯝꯃꯁꯤ ꯆꯤꯡꯈꯠꯁꯤ ꯂꯥꯎꯅꯦꯍꯦ! ꯁꯦ, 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 ꯇꯞꯅ ꯍꯧꯒꯠꯂꯨꯁꯦ꯫ ꯅꯪꯕꯨ ꯊꯥꯁꯨ ꯁꯨꯔꯦ꯫ ꯅꯁꯥꯗꯨ ꯂꯨꯝꯕꯗꯨꯗ ꯊꯕꯛ ꯏꯪꯈꯥꯡꯁꯤ ꯏꯃꯥꯅ ꯇꯧꯒꯦ ꯍꯥꯏꯕꯁꯨ ꯅꯪꯅ ꯌꯥꯗꯦ꯫ ꯁꯦ, ꯀꯔꯤ ꯁꯥꯔꯦꯁꯦ?" "ꯏꯃꯥ, ꯑꯩ ꯄꯨꯛꯁꯤ ꯌꯥꯝ ꯅꯥꯔꯦ, ꯏꯃꯥ꯫" "ꯏꯕꯨꯡꯉꯣ, ꯃꯃꯥꯡꯒꯤ ꯅꯅꯦ ꯇꯣꯝꯕꯤꯗꯣ ꯑꯃꯨꯛꯇ ꯀꯧꯔꯨꯁꯨ ꯆꯠꯂꯣ꯫ ꯆꯠꯂꯨꯅꯦ ꯅꯪꯕꯣ꯫" "ꯍꯣꯏ, ꯏꯃꯥ, ꯑꯩ ꯊꯨꯅ ꯍꯜꯂꯛꯀꯦ꯫ ꯃꯁꯥꯁꯤ ꯂꯣꯏꯅ ꯆꯣꯠꯂꯦ꯫ ꯃꯐꯤꯁꯦ ꯍꯣꯡꯗꯣꯛꯄ ꯌꯥꯕ꯭ꯔꯥ ꯌꯦꯡꯂꯝꯃꯨ, ꯏꯃꯥ꯫" "ꯍꯣꯏꯅꯦ, ꯍꯣꯏꯅꯦ, ꯅꯪ ꯆꯠꯂꯣ꯫ ꯈꯔ ꯊꯨꯔꯛꯎꯀꯣ, ꯏꯕꯨꯡꯉꯣ꯫" ꯉꯥꯏꯍꯥꯛꯀꯤ ꯃꯇꯨꯡ ꯊꯣꯏꯕꯤ ꯑꯃꯥꯏꯕꯤ ꯂꯥꯛꯇꯨꯅ ꯊꯣꯏꯕꯤꯒꯤ ꯃꯁꯥꯗꯨ ꯌꯦꯡꯉꯤ꯫ ꯑꯉꯥꯡꯗꯨ ꯎꯅꯕ ꯌꯥꯔꯅꯤ ꯍꯥꯏꯗꯨꯅ ꯇꯣꯝꯕꯤꯅ ꯍꯥꯏꯗꯨꯅ ꯃꯈꯣꯏꯁꯨ ꯀꯣꯏꯆꯦꯟ ꯆꯦꯟꯗꯨꯅ ꯍꯣꯠꯅꯔꯦ꯫ ꯏꯁꯤꯡ ꯃꯥꯏꯁꯤꯡ ꯁꯥꯍꯟꯗꯨꯅ ꯊꯝꯂꯦ ꯇꯝꯐꯥꯅ꯫ ꯉꯥꯏꯍꯥꯛ ꯂꯩꯔꯒ ꯊꯣꯏꯕꯤꯗꯨ ꯃꯆꯥꯅꯨꯄꯤ ꯑꯃ ꯎꯅꯔꯦ꯫ ꯑꯉꯥꯡꯗꯨ ꯁꯤꯅ ꯄꯣꯛꯂꯦ꯫ ꯇꯣꯝꯕꯤꯅ, "ꯏꯆꯦ, ꯑꯉꯥꯡꯁꯤ ꯌꯥꯔꯔꯣꯏ꯫ ꯃꯥꯅ ꯇꯨꯁꯤꯟꯕ ꯑꯗꯨꯗ ꯑꯉꯥꯡꯁꯤꯗ ꯁꯣꯛꯈ꯭ꯔꯦ꯫ ꯑꯗꯨꯅꯅꯤ꯫" "ꯍꯥ? ꯇꯣꯝꯕꯤ, ꯅꯪꯕꯨ ꯑꯃꯨꯛꯇ ꯌꯦꯡꯉꯨ꯫ ꯏꯁꯨ ꯑꯍꯥꯟꯕꯅꯤꯅꯦ꯫ ꯑꯩꯕꯨ ꯏꯁꯨ ꯎꯒꯗꯧꯔꯤ ꯍꯥꯏꯗꯨꯅ ꯑꯁꯨꯛ ꯍꯔꯥꯎꯔꯨꯔꯒ ꯀꯔꯤꯅꯣꯅꯦ ꯅꯪꯅ ꯍꯥꯏꯔꯤꯕꯁꯤꯕꯣ?" "ꯏꯆꯦ, ꯊꯣꯏꯕꯤ ꯇꯥꯔꯗꯤ ꯅꯨꯡꯉꯥꯏꯔꯔꯣꯏ꯫ ꯆꯤꯡꯂꯦꯟꯁꯨ ꯏꯆꯦꯅ ꯈꯔ ꯊꯦꯝꯖꯤꯜꯂꯨ꯫ ꯃꯊꯪꯗ ꯆꯦꯛꯁꯤꯟꯅ ꯁꯦꯟꯅꯔꯒ ꯂꯣꯏꯔꯦ, ꯏꯆꯦ꯫" ꯉꯥꯏꯍꯥꯛ ꯂꯩꯔꯒ ꯊꯣꯏꯕꯤꯒꯤ ꯃꯃꯥ ꯏꯕꯦꯝꯆꯥꯁꯨ ꯌꯧꯔꯛꯂꯦ꯫ ꯃꯁꯨꯗꯨ ꯁꯤꯅ ꯄꯣꯛꯂꯦ ꯇꯥꯕꯗ ꯏꯕꯦꯝꯆꯥꯁꯨ ꯀꯞꯇꯨꯅ ꯂꯩꯈ꯭ꯔꯦ꯫ ꯆꯤꯡꯂꯦꯟꯁꯨ ꯌꯥꯝ ꯅꯨꯡꯉꯥꯏꯇ꯭ꯔꯦ꯫ ꯊꯣꯏꯕꯤꯗꯤ ꯊꯦꯝꯕ ꯂꯥꯛꯄ ꯆꯪꯗ꯭ꯔꯦ ꯀꯞꯄꯗ꯫ ꯇꯝꯐꯥꯅ, "ꯏꯕꯦꯝꯃ, ꯇꯣꯛꯎ꯫ ꯅꯪꯕꯨ ꯅꯁꯥꯗꯨ ꯌꯥꯔꯔꯣꯏꯅꯦ꯫ ꯏ ꯅꯧꯔꯤꯉꯩ ꯀꯞꯄ ꯐꯠꯇꯦ꯫ ꯏꯃꯥꯈꯣꯏꯁꯨ ꯅꯨꯡꯉꯥꯏꯇꯦ꯫ ꯑꯗꯨꯕꯨ ꯅꯨꯡꯉꯥꯏꯇꯦ ꯍꯥꯏꯗꯨꯅ ꯑꯃꯨꯛ ꯍꯜꯂꯛꯄ ꯌꯥꯔꯔꯣꯏꯅꯦ ꯏꯕꯦꯝꯃ꯫ ꯑꯉꯥꯡꯗꯤ ꯀꯣꯟꯅ 100ꯔꯛ ꯄꯣꯛꯄ ꯌꯥꯏ꯫ ꯅꯁꯥ ꯀꯔꯤꯁꯨ ꯇꯧꯍꯧꯗ꯭ꯔꯤꯕꯁꯦ ꯌꯥꯝꯅ ꯐꯔꯕꯅꯤ꯫" ꯏꯕꯦꯝꯆꯥꯁꯨ ꯃꯆꯥꯕꯨ ꯊꯦꯝꯃꯤ꯫ "ꯏꯕꯦꯝꯃ, ꯍꯧꯈ꯭ꯔꯕꯗꯤ ꯍꯧꯈ꯭ꯔꯦ꯫ ꯍꯧꯖꯤꯛ ꯑꯩꯈꯣꯏꯅ ꯐꯅ ꯀꯞꯂꯕꯁꯨ ꯀꯔꯤꯁꯨ ꯀꯥꯟꯅꯔꯔꯣꯏ꯫ ꯑꯗꯨꯒꯤ ꯁꯔꯨꯛ ꯅꯁꯥ ꯀꯟꯅꯅꯕ ꯇꯧꯁꯤꯁꯦ꯫ ꯅꯪꯅ ꯑꯗꯨꯝꯅ ꯇꯧꯔꯕꯗꯤ ꯆꯤꯡꯂꯦꯟꯁꯦ ꯅꯨꯡꯉꯥꯏꯔꯔꯣꯏꯅꯦ꯫" "ꯏꯃꯥ, ꯏꯁꯥꯗꯣ ꯑꯩꯅ ꯍꯥꯠꯄꯅꯦ꯫ ꯑꯩꯁꯦ ꯃꯃꯥ ꯑꯣꯏꯕꯗ ꯃꯇꯤꯛ ꯆꯥꯗ꯭ꯔꯦꯀꯣ ꯏꯃꯥ꯫ ꯑꯗꯨꯅꯅꯦ ꯏꯁꯥꯅ ꯃꯃꯥ ꯑꯩꯕꯨ ꯍꯨꯟꯗꯣꯛꯇꯨꯅ ꯆꯠꯈ꯭ꯔꯤꯁꯦ꯫" "ꯌꯥꯔꯦꯁꯦ, ꯇꯣꯛꯑꯣ, ꯀꯞꯂꯅꯨ ꯍꯥꯏꯕꯅꯤ꯫ ꯅꯁꯥꯗꯣ ꯌꯥꯔꯔꯣꯏꯅꯦ ꯅꯪꯕꯣ꯫ ꯊꯣꯏꯕꯤ, ꯇꯣꯛꯑꯣꯅꯦ ꯅꯪꯕꯣ꯫ ꯑꯩꯈꯣꯏꯁꯨ ꯅꯨꯡꯉꯥꯏꯕ ꯅꯠꯇꯦꯅꯦ꯫ ꯑꯗꯨꯕꯨ ꯍꯧꯈ꯭ꯔꯕꯗꯤ ꯍꯧꯈ꯭ꯔꯦꯗꯅ, ꯃꯇꯨꯡ ꯁꯣꯏꯗꯅꯕ ꯆꯦꯛꯁꯤꯜꯂꯒ ꯂꯣꯏꯔꯦ꯫" ꯃꯇꯝ ꯈꯔ ꯍꯧꯈ꯭ꯔꯦ, ꯊꯣꯏꯕꯤꯁꯨ ꯃꯁꯥ ꯀꯜꯂꯦ꯫ ꯆꯤꯡꯂꯦꯟꯗꯤ ꯍꯥꯟꯅꯒꯨꯝꯅ ꯇꯧꯈꯤꯗ꯭ꯔꯦ, ꯌꯥꯝ ꯍꯣꯡꯉꯤ꯫ ꯑꯍꯤꯡ ꯊꯦꯡꯅ ꯍꯟꯖꯤꯜꯂꯛꯄ, ꯍꯪꯂꯨꯔꯒ ꯁꯥꯎꯗꯨꯅ ꯆꯥꯛ ꯆꯥꯗꯅ ꯇꯨꯝꯈꯤꯕ, ꯑꯌꯨꯛ ꯉꯟꯇꯥ ꯍꯧꯒꯠꯇꯨꯅ ꯑꯃꯨꯛ ꯊꯣꯛꯈꯤꯕ꯫ ꯊꯣꯏꯕꯤꯕꯨ ꯊꯧꯁꯥꯗꯕ ꯍꯧꯔꯦ꯫ ꯅꯣꯡꯃ ꯅꯨꯡꯗꯥꯡ ꯊꯦꯡꯂꯕ ꯐꯥꯎꯕ ꯆꯤꯡꯂꯦꯟ ꯍꯜꯂꯛꯇꯕꯗ ꯊꯣꯏꯕꯤꯗꯨ ꯃꯊꯟꯇ ꯃꯥꯡꯒꯣꯟꯗ ꯐꯝꯗꯨꯅ ꯉꯥꯏꯔꯤ꯫ ꯃꯅꯦꯝꯗꯤ ꯉꯥꯏꯍꯥꯛ ꯉꯥꯏꯔꯝꯂꯒ ꯇꯨꯝꯈ꯭ꯔꯦ꯫ ꯊꯣꯏꯕꯤꯅ, "ꯀꯩꯅꯣ, ꯍꯧꯖꯤꯛ ꯑꯁꯨꯛ ꯊꯦꯡꯂꯁꯤ ꯐꯥꯎꯕ ꯍꯜꯂꯛꯇ꯭ꯔꯤꯕꯁꯤꯕꯣ? ꯗꯥ ꯆꯤꯡꯂꯦꯟꯁꯤ ꯑꯩꯕꯨ ꯀꯩꯁꯨ ꯈꯟꯗ꯭ꯔꯕ ꯖꯥꯠꯂꯥ? ꯃꯥꯅ ꯍꯟꯗꯛ ꯑꯁꯨꯛ ꯌꯥꯝꯅ ꯍꯣꯡꯂꯛꯂꯤꯕꯁꯤꯕꯨ ꯀꯔꯤꯒꯤꯅꯣ? ꯑꯁꯤꯔꯥ ꯃꯤꯑꯣꯏꯕꯒꯤ ꯊꯃꯣꯏꯗꯤ ꯎꯒꯦ ꯐꯪꯗꯦ ꯍꯥꯏꯅꯔꯤꯕ? ꯑꯩꯅ ꯃꯥꯕꯨ ꯃꯇꯝ ꯑꯁꯨꯛ ꯀꯨꯏꯅ ꯅꯨꯡꯁꯤꯖꯔꯛꯂꯒ, ꯑꯋꯥꯕ ꯀꯌꯥ ꯈꯥꯡꯗꯨꯅ ꯂꯥꯛꯂꯒ, ꯑꯇꯦꯟꯕ ꯃꯤꯀꯨꯞ ꯑꯃꯗ ꯃꯥꯅ ꯑꯩꯕꯨ ꯅꯨꯡꯁꯤꯔꯦ ꯍꯥꯏꯗꯨꯅ ꯂꯨꯍꯣꯡꯗꯨꯅ ꯂꯧꯔꯒ, ꯑꯩꯅ ꯃꯥꯕꯨ ꯊꯥꯖꯔꯨꯕꯁꯦ ꯑꯩꯅ ꯂꯥꯜꯂꯗ꯭ꯔꯥ? ꯑꯩ ꯏꯄꯥꯝꯗ ꯍꯜꯂꯁꯤꯔꯥ? ꯑꯩꯒꯤ ꯃꯇꯝ ꯑꯃꯒꯤ ꯇꯥ ꯆꯤꯡꯂꯦꯟꯗꯣ ꯑꯩꯒꯤ ꯑꯣꯏꯔꯕꯅꯤ꯫ ꯑꯩ ꯃꯥꯒꯤ ꯃꯅꯥꯛꯇ ꯄꯨꯟꯁꯤꯁꯦ ꯂꯣꯏꯈꯤꯕ ꯉꯥꯏꯕ ꯇꯥꯕꯅꯤ꯫" ꯑꯁꯨꯝꯅ ꯊꯣꯏꯕꯤꯅ ꯃꯪꯗꯨꯅ ꯐꯝꯂꯤꯉꯩ ꯆꯤꯡꯂꯦꯟꯗꯨ ꯌꯨ ꯊꯛꯇꯨꯅ ꯍꯜꯂꯛꯏ꯫ ꯆꯤꯡꯂꯦꯟ ꯌꯨ ꯊꯛꯂꯕꯁꯨ ꯉꯥꯎꯗꯦ, ꯃꯔꯣꯟ ꯈꯖꯤꯛ ꯅꯝꯕ ꯅꯠꯇꯅ꯫ ꯃꯥꯏꯊꯣꯡꯗ ꯏꯆꯝ ꯆꯝꯕ ꯃꯇꯧ ꯑꯃ ꯎꯠꯇꯨꯅ ꯏꯇꯤꯡ ꯇꯤꯡꯅ ꯍꯪꯂꯛꯏ ꯆꯤꯡꯂꯦꯟꯅ꯫ "ꯀꯩꯗꯧꯔꯦ? ꯍꯧꯖꯤꯛ ꯐꯥꯎꯕ ꯇꯨꯝꯗ꯭ꯔꯗꯤ? ꯊꯦꯡꯂꯝꯂꯅꯤꯅꯦ꯫ ꯅꯪ ꯂꯩꯍꯧꯈꯤꯗ꯭ꯔꯥ? ꯑꯩ ꯆꯪꯂꯝꯃꯒꯦ꯫" ꯊꯣꯏꯕꯤꯗꯨ ꯉꯁꯤꯗꯤ ꯍꯥꯟꯅꯒꯨꯝꯅ ꯇꯨꯃꯤꯟꯅ ꯂꯩꯊꯣꯛꯇꯨꯅ ꯂꯩꯍꯧꯗ꯭ꯔꯦ꯫ ꯐꯨꯛ ꯍꯧꯒꯠꯇꯨꯅ ꯄꯦꯟꯗꯕ ꯋꯥꯍꯩ ꯀꯌꯥ ꯍꯥꯏꯕ ꯍꯧꯔꯛꯂꯦ꯫ ꯋꯥꯍꯪꯁꯨ ꯌꯥꯎꯔꯤ ꯊꯣꯏꯕꯤꯅ ꯄꯦꯟꯗꯕꯗ꯫ "ꯗꯥ ꯆꯤꯡꯂꯦꯟ, ꯑꯩ ꯀꯔꯤꯁꯨ ꯁꯥꯎꯔꯣꯏ꯫ ꯗꯥ ꯆꯤꯡꯂꯦꯟꯅ ꯄꯥꯝꯃꯤꯕꯁꯤ ꯀꯔꯤꯅꯣ ꯁꯦꯡꯅ ꯍꯥꯏꯌꯨ ꯉꯁꯤꯗꯤ꯫ ꯗꯥ ꯆꯤꯡꯂꯦꯟ, ꯑꯔꯦꯞꯄ ꯑꯃ ꯍꯥꯏꯕꯤꯌꯨ꯫ ꯃꯇꯝ ꯀꯌꯥ ꯅꯪꯒꯤ ꯅꯃꯤꯗ ꯉꯥꯎꯖꯗꯨꯅ ꯅꯪꯕꯨ ꯉꯥꯏꯕꯗ ꯆꯣꯛꯊꯕ ꯐꯥꯎꯈꯤꯗꯕ ꯑꯩꯁꯦ ꯉꯁꯤꯗꯤ ꯑꯩ ꯋꯥꯔꯦ꯫ ꯑꯩꯁꯦ ꯗꯥ ꯆꯤꯡꯂꯦꯟꯒꯤ ꯊꯃꯣꯏꯗ ꯅꯨꯡꯁꯤꯕ ꯁꯨꯡꯉꯝ ꯉꯝꯈꯤꯗꯕ꯭ꯔꯥ? ꯃꯤꯑꯣꯏꯕꯒꯤ ꯃꯤꯅꯨꯡꯁꯤ ꯌꯦꯡꯗꯨꯅ ꯑꯩꯕꯨ ꯂꯧꯔꯤꯕ꯭ꯔꯥ? ꯑꯗꯨ ꯑꯣꯏꯔꯕꯗꯤ ꯑꯩ ꯆꯠꯂꯒꯦ꯫ ꯑꯩ ꯍꯧꯖꯤꯛꯃꯛ ꯆꯠꯀꯦ, ꯗꯥ ꯆꯤꯡꯂꯦꯟ꯫" ꯉꯁꯥꯏꯗꯒꯤ ꯋꯥ ꯑꯝꯇ ꯍꯥꯏꯔꯝꯗꯕ ꯆꯤꯡꯂꯦꯟꯗꯨ ꯐꯠ ꯈꯨꯝꯂꯛꯏ, ꯊꯣꯏꯕꯤꯅ ꯆꯠꯂꯒꯦ ꯍꯥꯏꯕ ꯑꯗꯨ ꯇꯥꯕꯗ꯫ "ꯀꯔꯥꯏꯗ?" "ꯏꯄꯥꯝꯗ꯫" ꯆꯤꯡꯂꯦꯟ ꯋꯥ ꯉꯥꯡꯈꯤꯗ꯭ꯔꯦ꯫ ꯇꯨꯃꯤꯟ ꯂꯦꯞꯇꯨꯅ ꯂꯩ꯫ ꯊꯣꯏꯕꯤꯗꯨ ꯃꯈꯥ ꯇꯥꯔꯛꯏ꯫ "ꯍꯥꯟꯅꯗꯒꯤ ꯑꯩꯇꯅ ꯅꯪꯕꯨ ꯅꯨꯡꯁꯤꯗꯨꯅ ꯂꯥꯛꯄꯅꯤ꯫ ꯅꯪꯒꯤ ꯊꯃꯣꯏ ꯃꯁꯛ ꯈꯪꯗꯅ ꯑꯩꯅ ꯅꯪꯒꯤ ꯅꯅꯥꯛ ꯅꯛꯁꯤꯜꯂꯨꯕ ꯄꯥꯝꯂꯨꯕ ꯑꯩꯁꯦ ꯏꯁꯥꯅ ꯏꯁꯥꯕꯨ ꯃꯩꯅꯨꯡꯗ ꯂꯪꯁꯤꯟꯖꯕꯒꯨꯝꯅ ꯊꯣꯛꯂꯦ꯫ ꯗꯥ ꯆꯤꯡꯂꯦꯟ, ꯑꯩ ꯆꯠꯂꯒꯦ꯫" ꯆꯤꯡꯂꯦꯟꯗꯨ ꯊꯣꯏꯕꯤꯕꯨ ꯇꯥꯞ ꯐꯥꯔꯒ ꯇꯞꯅ ꯍꯥꯏꯔꯛꯏ꯫ "ꯊꯣꯏꯕꯤ, ꯑꯩꯅ ꯅꯪꯕꯨ ꯃꯤꯔꯥꯏꯕ ꯂꯩꯇꯦ, ꯅꯨꯡꯁꯤꯗꯕ ꯀꯩꯁꯨ ꯂꯩꯇꯦ꯫ ꯍꯦ, ꯑꯩ ꯏꯁꯥꯒꯤ ꯋꯥꯈꯜꯗ ꯉꯥꯎꯆꯠꯅꯕꯅꯦ꯫ ꯅꯪ ꯑꯩꯕꯨ ꯉꯥꯛꯄꯤꯌꯨ, ꯊꯣꯏꯕꯤ꯫" ꯊꯣꯏꯕꯤ ꯋꯥꯔꯧꯕ ꯄꯦꯟꯗꯕꯅ ꯍꯦꯟꯃꯟꯈꯤꯕꯅ ꯋꯥꯍꯩꯗꯨꯅ ꯃꯥꯒꯤ ꯄꯦꯟꯗꯕ ꯂꯤꯁꯤꯡ ꯂꯤꯁꯤꯡ ꯑꯗꯨ ꯀꯣꯛꯍꯟꯕ ꯉꯝꯈꯤꯗ꯭ꯔꯦ꯫ ꯁꯥꯎꯅ ꯈꯨꯝꯂꯛꯏ꯫ "ꯏꯆꯥ ꯀꯥꯏꯅꯕꯒꯤ ꯃꯩꯆꯥꯛ ꯈꯥꯡꯂꯤꯕꯁꯦ ꯅꯪ ꯈꯛꯇꯔꯣ? ꯏꯆꯥꯗꯣ ꯅꯪ ꯈꯛꯀꯤ ꯅꯆꯥꯔꯣ? ꯑꯩꯁꯨ ꯃꯃꯥꯅꯦ꯫ ꯑꯩꯁꯨ ꯏꯆꯥꯒꯤ ꯋꯥꯈꯜꯗ ꯉꯥꯎꯔꯤꯕꯅꯦ꯫ ꯇꯥꯏꯕꯪ ꯈꯣꯡꯗꯥꯗ꯭ꯔꯤꯕ ꯏꯆꯥꯕꯨ ꯑꯩꯅ ꯀꯌꯥꯗ ꯅꯨꯡꯁꯤꯖꯈꯤ꯫ ꯃꯥꯅ ꯇꯥꯏꯕꯪꯄꯥꯟꯗ ꯂꯥꯛꯀꯗꯕ ꯅꯨꯃꯤꯠ ꯑꯗꯣ ꯈꯨꯠꯁꯥ ꯇꯦꯛꯄ ꯃꯈꯩ ꯄꯥꯛꯈꯤꯕꯅꯤ꯫ ꯑꯗꯨꯒ ꯃꯃꯥ ꯑꯩꯒꯤ ꯏꯅꯥꯛꯇ ꯑꯍꯥꯟꯕ ꯑꯣꯏꯅ ꯂꯥꯛꯄ ꯃꯤꯀꯨꯞꯇꯨꯗ ꯏꯆꯥꯒꯤ ꯊꯋꯥꯏ ꯌꯥꯎꯗꯕ ꯍꯛꯆꯥꯡ ꯈꯛꯇ ꯎꯕ ꯐꯪꯍꯟꯕ ꯃꯤꯀꯨꯞꯇꯣ ꯑꯩꯅꯗꯤ ꯍꯔꯥꯎ ꯍꯔꯥꯎ ꯂꯩꯔꯝꯒꯅꯤ ꯈꯟꯕ꯭ꯔꯣ? ꯊꯣꯏꯕꯤꯒꯤ ꯋꯥꯍꯩꯁꯤꯡꯗꯨ ꯇꯥꯕꯗ ꯆꯤꯡꯂꯦꯟꯗꯨ ꯂꯦꯞꯅ ꯂꯦꯞꯅ ꯍꯥꯏꯊꯒꯦ ꯇꯧꯏ꯫ ꯃꯃꯥ ꯑꯃꯒꯤ ꯊꯃꯣꯏꯗꯒꯤ ꯊꯣꯛꯂꯛꯄ ꯃꯆꯥꯕꯨ ꯅꯨꯡꯁꯤꯕꯒꯤ ꯋꯥꯍꯩꯁꯤꯡ ꯑꯗꯨ ꯇꯥꯕꯗ ꯃꯃꯥꯕꯨꯁꯨ ꯅꯨꯡꯁꯤꯕ ꯍꯦꯟꯒꯠꯂꯤ꯫ ꯊꯣꯏꯕꯤꯗ ꯇꯞꯅ ꯀꯧꯔꯛꯏ꯫ ꯊꯣꯏꯕꯤ, ꯅꯪ ꯁꯥꯎꯔꯅꯨ꯫ ꯑꯩ ꯃꯇꯨꯡ ꯇꯧꯔꯔꯣꯏ꯫ ꯑꯍꯤꯡꯁꯦ ꯊꯦꯡꯂꯦ, ꯆꯪꯂꯁꯤ ꯂꯥꯎ꯫ ꯊꯣꯏꯕꯤꯁꯨ ꯁꯥꯎꯗꯨꯅ ꯋꯥꯔꯧꯗꯨꯅ ꯂꯩꯇ꯭ꯔꯦ, ꯆꯪꯈ꯭ꯔꯦ꯫ ꯊꯃꯣꯏꯗ ꯈ꯭ꯋꯥꯏꯗꯒꯤ ꯈꯣꯏꯗꯥꯖꯕ ꯃꯤꯁꯛ ꯑꯗꯨꯅ ꯊꯦꯝꯂꯛꯂꯕꯗ ꯀꯌꯥꯝ ꯀꯨꯏꯅ ꯁꯥꯎꯕ ꯉꯝꯒꯅꯤ? ꯃꯊꯪꯒꯤ ꯅꯨꯃꯤꯠꯅꯤ꯫ ꯊꯣꯏꯕꯤꯅ ꯍꯧꯒꯠꯂꯛꯄꯗ ꯁꯨꯃꯥꯡꯒꯗꯣ ꯋꯥꯏꯁꯤꯠ ꯅꯥꯟꯅ ꯇꯩꯗꯨꯅ ꯂꯩꯔꯝꯃꯤ ꯆꯤꯡꯂꯦꯟꯅ꯫ ꯂꯣꯏꯔꯒ ꯍꯧꯒꯠꯂꯛꯄꯗ ꯊꯣꯏꯕꯤꯅ ꯃꯥꯡꯒꯣꯟꯗ ꯉꯥꯏꯍꯥꯛ ꯌꯦꯡꯗꯨꯅ ꯂꯩꯔꯝꯕ ꯑꯗꯨ ꯎꯕꯗ ꯃꯅꯥꯛꯇ ꯆꯪꯂꯛꯏ꯫ ꯀꯩꯅꯣ ꯑꯗꯨꯛ ꯃꯨꯟꯅ ꯌꯦꯡꯂꯤꯗꯨꯕꯣ? ꯑꯩꯁꯦ ꯑꯃꯨꯛꯇ ꯎꯗ꯭ꯔꯤꯕ ꯃꯤꯔꯕ, ꯍꯥ? ꯀꯩꯅꯣ ꯗꯥ ꯆꯤꯡꯂꯦꯟ, ꯑꯩꯕꯨ ꯃꯪꯂꯣ ꯇꯥꯏꯕꯪꯂꯣ? ꯑꯁ, ꯑꯣ, ꯃꯪ ꯅꯠꯇꯤꯌꯦ, ꯇꯥꯏꯕꯪꯅꯤ꯫ ꯊꯥꯖꯗ꯭ꯔꯒ ꯁꯤꯛꯂꯛꯀꯦꯁꯦ꯫ ꯑꯁꯤ ꯍꯥꯏꯔꯒ ꯊꯣꯏꯕꯤꯒꯤ ꯄꯥꯝꯕꯣꯝꯗ ꯀꯟꯅ ꯍꯦꯛꯇ ꯁꯤꯛꯇꯠꯂꯤ꯫ ꯊꯣꯏꯕꯤꯁꯨ ꯅꯥꯔꯗꯨꯅ ꯂꯥꯎꯔꯛꯏ꯫ ꯑꯌꯣ ꯏꯃꯥ, ꯁꯤꯔꯦ! ꯅꯥꯏꯌꯦ ꯗꯥ ꯆꯤꯡꯂꯦꯟ, ꯁꯣꯅꯣ! ꯅꯪꯅ ꯃꯪꯅꯤ ꯈꯟꯕꯗꯨꯗ ꯇꯥꯏꯕꯪꯅꯤ ꯈꯪꯍꯟꯕꯅꯤ ꯀꯩꯅꯣ꯫ ꯂꯣꯏꯔꯦꯍꯦ, ꯑꯗꯨ ꯑꯣꯏꯔꯁꯨ ꯑꯁꯨꯛ ꯀꯟꯅ ꯁꯤꯛꯄ ꯍꯧꯅꯕ꯭ꯔꯣ? ꯌꯥꯔꯦ, ꯆꯥꯛ ꯊꯣꯡꯅꯅꯕ ꯇꯧꯔꯁꯤ ꯂꯥꯎ꯫ ꯑꯁꯨꯝꯅ ꯊꯣꯏꯕꯤ ꯑꯃꯗꯤ ꯆꯤꯡꯂꯦꯟ ꯍꯔꯥꯎ ꯍꯔꯥꯎ ꯑꯃꯨꯛ ꯍꯟꯅ ꯂꯩꯃꯤꯟꯅꯈꯤ꯫ ꯃꯇꯝ ꯈꯔꯒꯤ ꯃꯇꯨꯡꯗ ꯊꯣꯏꯕꯤꯁꯨ ꯃꯆꯥꯅꯨꯄꯥ ꯑꯃ ꯄꯣꯛꯂꯦ꯫ ꯆꯤꯡꯂꯦꯟꯒ ꯊꯣꯏꯕꯤꯒꯒꯤ ꯌꯨꯝꯕꯥꯟ ꯄꯨꯟꯁꯤ ꯃꯄꯨꯡ ꯍꯦꯟꯅ ꯐꯥꯕ ꯑꯣꯏꯈ꯭ꯔꯦ꯫